ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ID ꯔꯣꯗꯀꯤ ꯆꯤꯡꯁꯥꯡ ꯄꯔꯦꯡꯗ ꯍꯋꯥꯏ ꯊꯔꯥꯛ ꯃꯔꯛꯇ ꯄꯣꯄꯤ ꯊꯥꯔꯝꯂꯦ꯫ ꯈꯨꯠꯂꯥꯏ ꯄꯥꯏꯕ ꯑꯣꯏꯒꯦꯔꯥ ꯑꯣꯏꯔꯣꯏꯔꯥ ꯑꯔꯣꯏꯕ ꯋꯥꯔꯅꯤꯡꯅꯤ, ꯆꯤꯐ ꯃꯤꯅꯤꯁꯇꯔ꯫ ꯀꯥꯡꯄꯣꯛꯄꯤ ꯗꯤꯁꯇ꯭ꯔꯤꯛꯀꯤ ꯏꯝꯐꯥꯜ ꯇꯥꯃꯩ ꯂꯝꯕꯤꯒꯤ ꯆꯤꯡꯁꯥꯡ ꯄꯔꯦꯡꯗ ꯆꯤꯡꯃꯥꯏ ꯀꯣꯛꯊꯣꯛꯂꯒ ꯍꯋꯥꯏ ꯊꯔꯥꯛ ꯊꯥꯕ ꯃꯥꯜꯍꯜꯂꯒ ꯍꯋꯥꯏ ꯊꯔꯥꯛ ꯃꯔꯛꯇ ꯄꯣꯄꯤ ꯄꯥꯝꯕꯤ ꯊꯥꯔꯝꯕ ꯊꯦꯡꯅꯔꯦ꯫ ꯆꯤꯐ ꯃꯤꯅꯤꯁꯇꯔ ꯃꯩ ꯍꯧꯅ ꯁꯥꯎꯈ꯭ꯔꯦ, ꯈꯨꯠꯂꯥꯏ ꯄꯥꯏꯕ ꯑꯣꯏꯒꯦꯔꯥ ꯑꯣꯏꯔꯣꯏꯔꯥ ꯑꯁꯤꯒꯨꯝꯕ ꯊꯕꯛ ꯈꯨꯗꯛꯇ ꯂꯦꯞꯄꯤꯌꯨ, ꯑꯔꯣꯏꯕ ꯋꯥꯔꯅꯤꯡ ꯄꯤꯔꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯁꯣꯁꯤꯌꯦꯜ ꯃꯤꯗꯤꯌꯥꯗ ꯊꯥꯗꯣꯔꯛꯄ ꯚꯤꯗꯤꯑꯣ ꯃꯦꯁꯦꯖ ꯑꯃꯗ ꯆꯤꯐ ꯃꯤꯅꯤꯁꯇꯔꯅ ꯆꯤꯡꯃꯥꯏ ꯀꯣꯛꯊꯣꯛꯂꯒ ꯄꯣꯄꯤ ꯊꯥꯕ ꯂꯧꯐꯝꯁꯤꯡ ꯎꯠꯂꯗꯨꯅ ꯍꯥꯏ, ꯀꯥꯡꯄꯣꯛꯄꯤ ꯗꯤꯁꯇ꯭ꯔꯤꯛꯀꯤ ꯏꯝꯐꯥꯜ ꯇꯥꯃꯩ ꯂꯝꯕꯤ ID ꯔꯣꯗꯀꯤ ꯆꯤꯡꯁꯥꯡ ꯄꯔꯦꯡꯗ ꯆꯤꯡꯃꯥꯏꯗ ꯍꯧꯕ ꯎꯄꯥꯜꯁꯤꯡ ꯑꯃꯠꯇ ꯂꯩꯇ꯭ꯔꯤꯕ ꯑꯁꯤ ꯌꯦꯡꯕꯤꯌꯨ꯫ ꯅꯣꯡ ꯆꯨꯕ ꯃꯇꯝꯗ ꯅꯣꯡꯒꯤ ꯏꯁꯤꯡ ꯑꯗꯨ ꯆꯤꯡꯗꯒꯤ ꯂꯣꯛꯇ, ꯇꯨꯔꯦꯜꯗ ꯇꯥꯔꯛꯂꯕ ꯃꯇꯨꯡꯗ ꯇꯝꯄꯥꯛꯇ ꯂꯥꯛꯀꯗꯧꯔꯤꯕꯅꯤ꯫ ꯆꯤꯡꯒꯤ ꯃꯅꯨꯡ ꯍꯟꯖꯤꯟꯕ ꯃꯐꯝꯁꯤꯡꯗ ꯆꯤꯡ ꯀꯣꯛꯊꯣꯛꯂꯒ ꯁꯪ ꯃꯆꯥ ꯃꯆꯥ ꯁꯥꯔꯒ ꯄꯣꯄꯤ ꯊꯥꯕꯒꯤ ꯊꯕꯛ ꯇꯧꯔꯤꯕꯁꯤꯡ ꯑꯁꯤ ꯂꯩꯕꯥꯛꯀꯤ ꯌꯦꯛꯅꯕꯅꯤ, ꯀꯔꯤꯒꯤ ꯍꯥꯏꯔꯣꯏꯗꯧꯔꯤꯕꯅꯣ? ꯍꯥꯟꯅ ꯄꯣꯄꯤ ꯊꯥꯕꯒꯤ ꯀꯣꯛꯊꯣꯛꯈꯤꯕ ꯃꯐꯝꯁꯤꯡ ꯑꯁꯤꯗ ꯑꯅꯧꯕ ꯄꯥꯝꯕꯤ ꯑꯃ ꯐꯥꯎꯕ ꯍꯧꯕ ꯉꯝꯗ꯭ꯔꯦ꯫ ꯍꯋꯥꯏ ꯊꯔꯥꯛ ꯊꯥꯕ ꯃꯥꯜꯍꯜꯂꯒ ꯍꯋꯥꯏ ꯃꯔꯛꯇ ꯄꯣꯄꯤ ꯊꯥꯖꯤꯜꯂꯝꯕ ꯊꯦꯡꯅꯔꯦ꯫ ꯑꯁꯤꯒꯨꯝꯕ ꯊꯕꯛꯇ ꯆꯦꯟꯅꯕ ꯈꯨꯜꯒꯤ ꯅꯤꯡꯊꯧ ꯑꯃ ꯐꯥꯔꯦ, ꯑꯇꯩꯁꯨ ꯐꯥꯔꯒ ꯃꯄꯨꯟꯁꯤ ꯆꯨꯞꯄ ꯀꯩꯁꯨꯝꯁꯪꯗ ꯊꯝꯗ꯭ꯔꯕꯗꯤ ꯃꯅꯤꯄꯨꯔ ꯀꯟꯕ ꯉꯝꯂꯔꯣꯏ꯫ ꯑꯁꯤꯒꯨꯝꯕ ꯐꯤꯕꯝ ꯑꯁꯤ ꯊꯤꯡꯍꯧꯗ꯭ꯔꯕꯗꯤ ꯑꯩꯈꯣꯏ ꯃꯇꯝ ꯁꯥꯡꯅ ꯍꯤꯡꯕ ꯉꯝꯂꯔꯣꯏ꯫ ꯑꯁꯤꯒꯨꯝꯕ ꯐꯠꯇꯕ ꯊꯕꯛ ꯇꯧꯔꯤꯕꯁꯤꯡ ꯑꯁꯤ ꯃꯤꯑꯣꯏꯕ ꯅꯠꯇꯦ, ꯃꯈꯣꯏꯒꯤ ꯄꯣꯄꯤ ꯊꯥꯅꯕ ꯁꯦꯜ ꯇꯥꯟꯅꯅꯕ ꯍꯣꯠꯅꯕꯗ ꯃꯤꯌꯥꯝꯒꯤ ꯂꯟ ꯃꯥꯡꯍꯟꯕ ꯍꯧꯅꯗꯦ꯫ ꯑꯁꯤꯒꯨꯝꯕ ꯑꯔꯥꯟꯕ ꯊꯕꯛ ꯇꯧꯕ ꯃꯤꯑꯣꯏꯁꯤꯡꯒꯤ ꯃꯥꯌꯣꯛꯇ ꯂꯥꯟ ꯂꯥꯎꯊꯣꯛꯀꯅꯤ꯫ ꯅꯈꯣꯏ ꯈꯔꯗꯤ ꯍꯦꯟꯃꯜꯂꯕꯅꯤ꯫ ꯅꯈꯣꯏ ꯈꯔꯒꯤ ꯗ꯭ꯔꯒ ꯂꯂꯣꯟꯅꯅꯕ ꯍꯣꯠꯅꯕꯗ ꯃꯤꯌꯥꯝ ꯍꯥꯠꯅꯅꯕ ꯍꯣꯠꯅꯕꯗꯤ ꯀꯩꯗꯧꯉꯩꯗ ꯇꯨꯃꯤꯟꯅ ꯂꯩꯁꯤꯜꯂꯣꯏ꯫ ꯈꯨꯠꯂꯥꯏ ꯄꯥꯏꯕ ꯑꯣꯏꯔꯕꯁꯨ, ꯄꯥꯏꯗꯕ ꯑꯣꯏꯔꯕꯁꯨ ꯂꯩꯉꯥꯛꯅ ꯇꯨꯃꯤꯟꯅ ꯌꯦꯡꯗꯨꯅ ꯂꯩꯔꯣꯏ ꯍꯥꯏꯈꯤ꯫ ꯑꯃꯔꯣꯝꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯆꯦꯌꯔ ꯂꯧꯗꯨꯅ ꯁ꯭ꯇꯦꯠ ꯑꯁꯤꯗ ꯗꯤꯖꯤꯇꯦꯜ ꯑꯦꯒ꯭ꯔꯤꯀꯜꯆꯔ, ꯅꯦꯁꯅꯦꯜ ꯐꯥꯔꯃꯤꯡ ꯑꯃꯁꯨꯡ ꯗꯕꯜ ꯀ꯭ꯔꯣꯞꯄꯤꯡ ꯊꯕꯛ ꯄꯥꯏꯈꯠꯅꯅꯕ ꯆꯪꯁꯤꯜꯂꯛꯂꯤꯕ ꯈꯣꯡꯊꯥꯡ ꯍꯛꯊꯦꯡꯅ ꯌꯦꯡꯁꯤꯟꯈ꯭ꯔꯦ꯫ ꯃꯤꯐꯝ ꯑꯗꯨꯒꯤ ꯃꯇꯥꯡꯗ ꯐꯪꯕ ꯄꯥꯎꯅ ꯍꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯤꯠꯌꯦꯡ ꯃꯈꯥꯗ ꯁꯦꯟꯇꯔꯅ ꯗꯤꯖꯤꯇꯦꯜ ꯑꯦꯒ꯭ꯔꯤꯀꯜꯆꯔ, ꯅꯦꯁꯅꯦꯜ ꯐꯥꯔꯃꯤꯡ ꯑꯃꯁꯨꯡ ꯗꯕꯜ ꯀ꯭ꯔꯣꯞꯄꯤꯡ ꯇꯧꯅꯅꯕ ꯆꯪꯁꯤꯜꯂꯛꯂꯤꯕ ꯈꯣꯡꯊꯥꯡ ꯑꯁꯤ ꯃꯥꯡꯂꯣꯝꯗ ꯆꯪꯁꯤꯜꯂꯤ꯫ ꯗꯤꯖꯤꯇꯦꯜ ꯑꯦꯒ꯭ꯔꯤꯀꯜꯆꯔ ꯁ꯭ꯇꯦꯠ ꯑꯁꯤꯗ ꯊꯕꯛ ꯑꯣꯟꯊꯣꯛꯄ ꯍꯧꯅꯅꯕ ꯂꯩꯉꯥꯛꯅ ꯆꯪꯁꯤꯜꯂꯤ꯫ ꯃꯁꯤꯒꯤ ꯃꯈꯥꯗ ꯅꯦꯅꯣ ꯌꯨꯔꯤꯌꯥ ꯑꯃꯁꯨꯡ ꯇꯤꯜꯍꯥꯠ ꯍꯤꯗꯥꯛ ꯀꯥꯞꯄꯗ ꯁꯤꯖꯤꯟꯅꯅꯕ ꯗ꯭ꯔꯣꯟ 60 ꯂꯩꯅꯅꯕ ꯊꯕꯛ ꯂꯧꯈꯠꯅꯅꯕ ꯆꯤꯐ ꯃꯤꯅꯤꯁꯇꯔꯅ ꯃꯔꯤ ꯂꯩꯅꯕꯁꯤꯡꯗ ꯈꯪꯍꯟꯈ꯭ꯔꯦ ꯍꯥꯏꯔꯤ꯫ ꯄꯥꯎ ꯑꯁꯤꯅ ꯍꯥꯏ, ꯂꯝꯗꯝ ꯑꯁꯤꯗ ꯗꯕꯜ ꯀ꯭ꯔꯣꯞꯄꯤꯡ ꯇꯧꯅꯅꯕ ꯏꯔꯤꯒꯦꯁꯟ ꯄꯣꯇꯦꯟꯁꯤꯌꯦꯜ ꯂꯩꯕ ꯃꯐꯝꯁꯤꯡ ꯈꯪꯗꯣꯛꯅꯅꯕ ꯆꯤꯐ ꯃꯤꯅꯤꯁꯇꯔꯅ ꯃꯔꯤ ꯂꯩꯅꯕ ꯗꯤꯄꯥꯔꯠꯃꯦꯟꯠꯀꯤ ꯑꯣꯐꯤꯁꯤꯌꯦꯜꯁꯤꯡ ꯏꯊꯩ ꯄꯤꯅꯅꯕꯒꯤ ꯈꯨꯗꯣꯡꯆꯥꯕ ꯂꯩꯔꯦ ꯍꯥꯏꯔꯤꯕ ꯃꯐꯝꯁꯤꯡꯗ ꯁ꯭ꯄꯣꯠ ꯚꯦꯔꯤꯐꯤꯀꯦꯁꯟ ꯇꯧꯅꯅꯕ ꯃꯃꯥꯡꯗ ꯄꯥꯡꯊꯣꯛꯈꯤꯕ ꯃꯤꯐꯝꯗ ꯈꯪꯍꯟꯈꯤꯕꯒꯤ ꯔꯤꯄꯣꯔꯠ ꯃꯤꯐꯝ ꯑꯗꯨꯗ ꯄꯨꯊꯣꯛꯈꯤ꯫ ꯃꯃꯥꯡꯒꯤ ꯃꯤꯐꯝꯗ ꯃꯥꯏꯅꯔ ꯏꯔꯤꯒꯦꯁꯟ ꯗꯤꯄꯥꯔꯠꯃꯦꯟꯠꯅ ꯂꯝꯗꯝ ꯑꯁꯤꯗ ꯗꯕꯜ ꯀ꯭ꯔꯣꯞꯄꯤꯡ ꯇꯧꯕ ꯌꯥꯕ ꯂꯝ ꯑꯁꯤ ꯍꯦꯛꯇꯔ 20,000 ꯔꯣꯝ ꯂꯩꯒꯅꯤ ꯍꯥꯏꯅ ꯄꯨꯊꯣꯔꯛꯄꯗ ꯑꯇꯩ ꯗꯤꯄꯥꯔꯠꯃꯦꯟꯠꯁꯤꯡꯗ ꯃꯗꯨ ꯆꯤꯡꯅꯅꯤꯡꯉꯥꯏ ꯑꯣꯏ ꯍꯥꯏꯔꯛꯄꯗꯒꯤ ꯆꯤꯐ ꯃꯤꯅꯤꯁꯇꯔꯅ ꯃꯔꯤ ꯂꯩꯅꯕꯁꯤꯡꯗ ꯍꯛꯊꯦꯡꯅꯅ ꯚꯦꯔꯤꯐꯤꯀꯦꯁꯟ ꯇꯧꯅꯅꯕ ꯈꯪꯍꯟꯈꯤꯕꯅꯤ꯫ ꯉꯁꯤꯒꯤ ꯃꯤꯐꯝ ꯑꯗꯨꯗ ꯁ꯭ꯄꯣꯠ ꯚꯦꯔꯤꯐꯤꯀꯦꯁꯟ ꯆꯠꯊꯕꯒꯤ ꯔꯤꯄꯣꯔꯠ ꯑꯗꯨ ꯃꯤꯐꯝ ꯑꯗꯨꯗ ꯄꯨꯊꯣꯛꯂꯛꯄꯗ ꯆꯥꯎꯔꯥꯛꯅ ꯍꯦꯛꯇꯔ 5,000 ꯔꯣꯝꯗꯤ ꯁꯨꯡꯁꯣꯏ ꯁꯣꯏꯗꯅ ꯗꯕꯜ ꯀ꯭ꯔꯣꯞꯄꯤꯡ ꯇꯧꯕ ꯌꯥꯒꯅꯤ ꯍꯥꯏꯕꯅ MIꯒꯤ ꯃꯔꯤ ꯂꯩꯅꯕꯁꯤꯡꯅ ꯃꯤꯐꯝ ꯑꯗꯨꯗ ꯊꯝꯈꯤ꯫ ꯂꯣꯏꯅꯅ ꯆꯤꯐ ꯃꯤꯅꯤꯁꯇꯔꯅ ꯍꯥꯏꯔꯤꯕ ꯃꯐꯝꯁꯤꯡ ꯑꯗꯨꯗ ꯏꯁꯤꯡ ꯃꯄꯨꯡ ꯐꯥꯅ ꯄꯤꯅꯅꯕ ꯊꯧꯔꯥꯡ ꯂꯧꯈꯠꯅꯅꯕ ꯈꯪꯍꯟꯕꯒ ꯂꯣꯏꯅꯅ ꯄꯝꯁꯦꯠꯅꯆꯤꯡꯕ ꯂꯩꯁꯤꯟꯅꯅꯕ ꯃꯔꯤ ꯂꯩꯅꯕꯁꯤꯡꯗ ꯈꯪꯍꯟꯈꯤ ꯍꯥꯏꯔꯤ꯫ ꯅꯦꯁꯅꯦꯜ ꯐꯥꯔꯃꯤꯡꯒꯤ ꯃꯇꯥꯡꯗ ꯃꯤꯐꯝ ꯑꯗꯨꯗ ꯁꯟ ꯌꯣꯛꯄꯒꯤ ꯊꯕꯛꯁꯤꯡ ꯄꯨꯛꯅꯤꯡ ꯊꯧꯒꯠꯅꯅꯕ ꯌꯦꯜꯍꯧ ꯁꯟꯒꯤ ꯃꯦꯂꯥ ꯄꯥꯡꯊꯣꯛꯄ ꯍꯧꯔꯤꯕ ꯑꯁꯤ ꯃꯈꯥ ꯆꯠꯊꯅꯕ ꯂꯦꯞꯅꯈꯤ꯫ ꯑꯣꯏꯅꯥꯝ ꯀꯥꯡꯖꯩꯕꯨꯡꯗ ꯑꯍꯥꯟꯕ ꯑꯣꯏꯅ ꯃꯦꯂꯥ ꯄꯥꯡꯊꯣꯛꯈ꯭ꯔꯕ ꯃꯇꯨꯡꯗ ꯏꯝꯐꯥꯜ ꯏꯁꯀꯤ ꯁꯅꯥꯗ ꯖꯅꯋꯥꯔꯤ ꯑꯅꯤꯁꯨꯕ ꯆꯌꯣꯜꯗ ꯄꯥꯡꯊꯣꯛꯅꯅꯕ ꯂꯦꯞꯅꯈꯤ꯫ ꯑꯃꯔꯣꯝꯗ ꯃꯅꯤꯄꯨꯔꯗ ꯒꯣꯕꯔ ꯒ꯭ꯌꯥꯁꯀꯤ ꯑꯅꯧꯕ ꯃꯣꯗꯦꯜ ꯑꯃ ꯄꯥꯏꯂꯣꯠ ꯄ꯭ꯔꯣꯖꯦꯛ ꯑꯣꯏꯅ ꯃꯐꯝ ꯃꯔꯤꯗ ꯄꯥꯏꯈꯠꯅꯅꯕ ꯊꯧꯔꯥꯡ ꯇꯧꯈꯤ꯫ ꯒꯣꯕꯔ ꯒ꯭ꯌꯥꯁ ꯄ꯭ꯂꯥꯟꯠ ꯃꯔꯤ ꯑꯁꯤꯒꯤ ꯃꯅꯨꯡꯗ ꯑꯅꯤꯅ ꯖꯅꯋꯥꯔꯤꯗ ꯑꯗꯨꯒ ꯂꯦꯝꯍꯧꯔꯤꯕ ꯑꯅꯤꯅ ꯐꯦꯕ꯭ꯔꯨꯋꯥꯔꯤꯗ ꯂꯣꯏꯁꯤꯟꯅꯅꯕ ꯚꯦꯇꯦꯔꯤꯅꯔꯤ ꯗꯤꯄꯥꯔꯠꯃꯦꯟꯠꯅ ꯁꯤꯟꯅꯈꯤ ꯍꯥꯏꯔꯤ꯫ ꯃꯥꯁꯛ ꯑꯃꯨꯛ ꯍꯟꯅ ꯁꯤꯖꯤꯟꯅꯕ ꯍꯧꯅꯅꯕ IMAꯅ ꯃꯤꯌꯥꯝꯗ ꯈꯪꯍꯜꯂꯛꯂꯤ꯫ ꯆꯥꯏꯅꯥ ꯌꯥꯎꯅ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗ ꯀꯣꯚꯤꯗ ꯂꯥꯏꯆꯠ ꯑꯃꯨꯛ ꯍꯟꯅ ꯄꯥꯛꯇꯛꯅꯅ ꯁꯟꯗꯣꯔꯛꯂꯤꯕ ꯑꯁꯤꯒꯤ ꯌꯦꯡꯂꯒ ꯂꯩꯕꯥꯛ ꯑꯁꯤꯒꯤ ꯑꯣꯏꯅꯁꯨ ꯆꯦꯛꯁꯤꯟ ꯊꯧꯔꯥꯡ ꯂꯧꯈꯠꯄ ꯑꯣꯏꯅ ꯃꯤꯄꯨꯝ ꯈꯨꯗꯤꯡꯃꯛꯅ ꯑꯃꯨꯛ ꯍꯟꯅ ꯃꯥꯁꯛ ꯁꯤꯖꯤꯟꯅꯕ ꯍꯧꯅꯕ, ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡ ꯉꯥꯛꯅꯕ ꯑꯃꯗꯤ ꯏꯟꯗꯤꯌꯥꯒꯤ ꯋꯥꯡꯃꯗ ꯆꯠꯇꯅꯕ ꯏꯟꯗꯤꯌꯟ ꯃꯦꯗꯤꯀꯦꯜ ꯑꯦꯁꯣꯁꯤꯌꯦꯁꯟ, IMAꯅ ꯂꯩꯕꯥꯛ ꯃꯤꯌꯥꯝꯗ ꯈꯪꯍꯟꯈ꯭ꯔꯦ꯫ IMAꯒꯤ ꯅꯦꯁꯅꯦꯜ ꯄ꯭ꯔꯦꯁꯤꯗꯦꯟꯠ ꯗꯣꯛꯇꯔ ꯁꯥꯖꯟ ꯄ꯭ꯔꯁꯥꯗ ꯑꯃꯁꯨꯡ ꯑꯣꯅꯔꯦꯔꯤ ꯁꯦꯀ꯭ꯔꯦꯇꯔꯤ ꯖꯦꯅꯔꯦꯜ ꯗꯣꯛꯇꯔ ꯖꯌꯦꯁ ꯂꯦꯂꯦꯅ ꯄꯨꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯁꯤꯅ ꯃꯈꯥ ꯇꯥꯅ ꯍꯥꯏ, ꯃꯥꯂꯦꯝꯒꯤ ꯂꯩꯕꯥꯛꯁꯤꯡꯗ ꯀꯣꯚꯤꯗꯀꯤ ꯂꯥꯏꯆꯠ ꯑꯃꯨꯛ ꯍꯟꯅ ꯄꯥꯛꯇꯛꯅꯅ ꯁꯟꯗꯣꯔꯛꯇꯨꯅ ꯃꯤꯁꯤ ꯃꯤꯅꯥ ꯀꯌꯥ ꯊꯣꯔꯛꯂꯤꯕ ꯑꯁꯤ ꯂꯩꯕꯥꯛ ꯑꯁꯤꯗꯁꯨ ꯌꯧꯔꯛꯂꯣꯏ ꯍꯥꯏꯅꯤꯡꯉꯥꯏ ꯂꯩꯇꯦ꯫ ꯃꯔꯝ ꯑꯁꯤꯅ ꯃꯃꯥꯡꯉꯩꯗ ꯆꯠꯅꯕꯒꯨꯝ ꯃꯤꯌꯥꯝꯅ ꯑꯃꯨꯛ ꯍꯟꯅ ꯐꯦꯁ ꯃꯥꯁꯛ ꯁꯤꯖꯤꯟꯅꯕ, ꯁꯣꯁꯤꯌꯦꯜ ꯗꯤꯁꯇꯦꯟꯁꯤꯡ ꯉꯥꯛꯅ ꯆꯠꯄ, ꯇꯣꯏꯅ ꯈꯨꯠ ꯁꯥ ꯍꯥꯝꯕ, ꯍꯦꯟ ꯁꯦꯅꯤꯇꯥꯏꯖꯔ ꯁꯤꯖꯤꯟꯅꯕ ꯑꯃꯗꯤ ꯀꯣꯚꯤꯗ ꯚꯦꯛꯁꯤꯟꯒꯤ ꯗꯣꯁ ꯁꯨꯅ ꯀꯥꯞꯊꯣꯛꯄ ꯌꯥꯝꯅ ꯃꯊꯧ ꯇꯥꯏ꯫ ꯃꯁꯤꯗꯁꯨ ꯅꯠꯇꯅ ꯌꯥꯔꯤꯕ ꯃꯈꯩ ꯃꯤꯌꯥꯝ ꯇꯤꯟꯕ ꯃꯐꯝꯁꯤꯡꯗ ꯆꯠꯂꯣꯏꯗꯕꯅꯤ꯫ ꯂꯣꯏꯅꯅ ꯂꯥꯏꯍꯧ ꯍꯧꯕ, ꯈꯧꯅꯥꯎ ꯅꯥꯕ, ꯂꯣꯛ ꯈꯨꯕ ꯑꯃꯗꯤ ꯈꯣꯡ ꯍꯥꯝꯊꯕꯅꯆꯤꯡꯕ ꯂꯥꯏꯑꯣꯡꯁꯤꯡ ꯎꯠꯊꯣꯔꯛꯄ ꯃꯇꯝꯗ ꯇꯉꯥꯏ ꯐꯗꯅ ꯗꯣꯛꯇꯔ ꯇꯥꯟꯅꯒꯗꯕꯅꯤ꯫ ꯆꯦꯔꯣꯜ ꯑꯁꯤꯅ ꯃꯈꯥ ꯇꯥꯅ ꯍꯥꯏ, ꯍꯧꯖꯤꯛ ꯐꯥꯎꯕꯗ ꯐꯪꯕ ꯔꯤꯄꯣꯔꯠꯀꯤ ꯃꯇꯨꯡ ꯏꯟꯅ USA, Japan, south Korea, France ꯑꯃꯁꯨꯡ ꯕ꯭ꯔꯥꯖꯤꯜꯗ ꯄꯨꯟꯅ ꯃꯤꯑꯣꯏ 5,37,000 ꯂꯥꯏꯆꯠ ꯑꯁꯤꯅ ꯅꯧꯅ ꯄꯣꯖꯤꯇꯤꯚ ꯑꯣꯏꯕ ꯊꯦꯡꯅꯔꯤ꯫ ꯏꯟꯗꯤꯌꯥꯒꯤ ꯑꯣꯏꯅꯗꯤ ꯍꯧꯈꯤꯕ ꯄꯨꯡ 24 ꯑꯁꯤꯗ ꯁꯨꯞꯅꯒꯤ ꯃꯤꯑꯣꯏ 145 ꯇꯃꯛ ꯀꯣꯚꯤꯗ ꯄꯣꯖꯤꯇꯤꯚ ꯑꯣꯏꯕ ꯊꯦꯡꯅꯩ꯫ ꯆꯥꯏꯅꯥꯗ ꯍꯧꯖꯤꯛ ꯍꯧꯖꯤꯛ ꯄꯥꯛꯇꯛꯅꯅ ꯁꯟꯗꯣꯛꯇꯨꯅ ꯃꯤꯁꯤ ꯃꯤꯅꯥ ꯀꯌꯥꯃꯔꯨꯝ ꯊꯣꯛꯍꯜꯂꯤꯕ ꯑꯁꯤ ꯀꯣꯚꯤꯗꯀꯤ BF.7 Omicron ꯍꯥꯏꯔꯤꯕ ꯚꯦꯔꯤꯌꯦꯟꯠ ꯃꯈꯜ ꯑꯁꯤꯅꯅꯤ꯫ ꯍꯧꯖꯤꯛ ꯐꯥꯎꯕꯒꯤ ꯑꯣꯏꯅ ꯏꯟꯗꯤꯌꯥꯗ ꯚꯦꯔꯤꯌꯦꯟꯠ ꯃꯈꯜ ꯑꯁꯤꯒꯤ ꯀꯦꯁ ꯃꯔꯤ ꯊꯦꯡꯅꯈ꯭ꯔꯦ꯫ ꯆꯦꯔꯣꯜ ꯑꯁꯤꯅ ꯃꯈꯥ ꯇꯥꯅ ꯍꯥꯏ, ꯁ꯭ꯇꯦꯠ ꯈꯨꯗꯤꯡꯃꯛꯀꯤ ꯂꯩꯉꯥꯛꯅꯁꯨ ꯆꯦꯛꯁꯤꯟ ꯊꯧꯔꯥꯡ ꯂꯧꯈꯠꯀꯗꯕꯅꯤ꯫ ꯍꯧꯈꯤꯕ ꯀꯨꯝꯖꯥ 2021ꯗ ꯂꯧꯈꯠꯈꯤꯕꯒꯨꯝ ꯍꯧꯖꯤꯛꯁꯨ ꯍꯤꯗꯥꯛ ꯂꯥꯡꯊꯛ ꯑꯃꯗꯤ ꯍꯣꯁꯄꯤꯇꯥꯜꯅꯆꯤꯡꯕ ꯃꯤꯀꯨꯞ ꯃꯤꯅꯧꯁꯤꯡꯅ ꯂꯩꯍꯟꯕ ꯃꯊꯧ ꯇꯥꯔꯦ꯫ ꯂꯣꯏꯅꯅ ꯑꯣꯛꯁꯤꯖꯦꯟ ꯁꯄ꯭ꯂꯥꯏ ꯑꯃꯗꯤ ꯑꯦꯝꯕꯨꯂꯦꯟꯁ ꯁꯥꯔꯚꯤꯁꯁꯤꯡꯁꯨ ꯁꯦꯝ ꯁꯥꯗꯨꯅ ꯊꯝꯕ ꯃꯇꯝ ꯑꯣꯏꯔꯦ꯫ ꯑꯊꯨꯕ ꯃꯇꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯃꯥꯂꯦꯝꯒꯤ ꯀꯣꯚꯤꯗꯀꯤ ꯑꯣꯏꯔꯛꯂꯤꯕ ꯐꯤꯕꯝ ꯑꯁꯤꯒꯤ ꯃꯇꯥꯡꯗ ꯔꯤꯚ꯭ꯌꯨ ꯃꯤꯇꯤꯡ ꯄꯥꯡꯊꯣꯛꯂꯒꯅꯤ ꯍꯥꯏꯕꯒꯤ ꯊꯥꯖꯕ ꯂꯩ꯫ ꯌꯨꯅꯤꯌꯟ ꯍꯦꯜꯊ ꯃꯤꯅꯤꯁꯇꯔ ꯃꯟꯁꯨꯈ ꯃꯟꯗꯥꯚꯤꯌꯥꯅ ꯃꯌꯥꯏ ꯇꯪꯕ ꯂꯧꯗꯨꯅ ꯍꯧꯈꯤꯕ ꯌꯨꯝꯁꯀꯩꯁ ꯅꯨꯃꯤꯠꯇ ꯑꯋꯥꯡꯕ ꯊꯥꯛꯀꯤ ꯃꯤꯐꯝ ꯑꯃ ꯄꯥꯡꯊꯣꯛꯇꯨꯅ ꯂꯥꯏꯆꯠ ꯑꯁꯤ ꯉꯥꯛꯊꯣꯛꯅꯅꯕ ꯑꯃꯗꯤ ꯃꯇꯝ ꯆꯥꯅ ꯂꯥꯛꯁꯤꯟꯕ ꯉꯝꯅꯅꯕꯒꯤ ꯋꯥ ꯈꯟꯅꯈꯤꯕ ꯂꯩꯈ꯭ꯔꯕꯅꯤ꯫ ꯁꯦꯛꯁꯨꯑꯦꯜ ꯍꯔꯥꯁꯃꯦꯟꯠ ꯀꯦꯁ ꯑꯃꯒ ꯃꯔꯤ ꯂꯩꯅꯅ ꯃꯤꯑꯣꯏ ꯑꯍꯨꯝ ꯖꯦꯜ ꯌꯧꯈ꯭ꯔꯦ꯫ ꯆꯍꯤ 16 ꯔꯣꯝ ꯇꯃꯛ ꯉꯥꯏꯔꯤꯕꯤ ꯅꯨꯄꯤ ꯃꯆꯥ ꯑꯃ ꯃꯤꯑꯣꯏ ꯑꯍꯨꯝꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯤꯈꯤꯕꯒ ꯃꯔꯤ ꯂꯩꯅꯅ ꯐꯥꯔꯛꯈꯤꯕ ꯃꯤꯑꯣꯏ ꯑꯍꯨꯝ ꯅꯨꯃꯤꯠ 8ꯅꯤꯒꯤ ꯑꯣꯏꯅ ꯖꯨꯗꯤꯁꯤꯌꯦꯜ ꯀꯁꯇꯗꯤ ꯔꯤꯃꯥꯟ ꯄꯤꯈ꯭ꯔꯦ꯫ ꯖꯨꯗꯤꯁꯤꯌꯦꯜ ꯀꯁꯇꯗꯤꯗ ꯔꯤꯃꯥꯟ ꯄꯤꯈ꯭ꯔꯕ ꯃꯤꯑꯣꯏ ꯑꯍꯨꯝ ꯑꯗꯨꯗꯤ ꯃꯌꯥꯡ ꯂꯥꯡꯖꯤꯡ ꯇꯅꯤꯡ ꯑꯋꯥꯡ ꯂꯩꯀꯥꯏꯗꯒꯤ ꯁꯣꯔꯥꯝ ꯀꯦꯅꯦꯗꯤ, ꯆꯍꯤ 31, ꯑꯄꯣꯛꯄꯒꯤ ꯃꯤꯡ S Chinglen, ꯐꯨꯝꯂꯧ ꯁꯤꯐꯥꯏ ꯃꯃꯥꯡ ꯂꯩꯀꯥꯏꯗꯒꯤ ꯁꯣꯟꯖꯣꯟꯕꯝ ꯔꯟꯖꯟ, ꯆꯍꯤ 25, ꯑꯄꯣꯛꯄꯒꯤ ꯃꯤꯡ CS Rajen ꯑꯃꯁꯨꯡ ꯐꯨꯝꯂꯧ ꯁꯤꯐꯥꯏ ꯃꯅꯤꯡ ꯂꯩꯀꯥꯏꯗꯒꯤ ꯁꯣꯟꯖꯣꯟꯕꯝ ꯁꯅꯥꯊꯣꯏ, ꯆꯍꯤ 24, ꯑꯄꯣꯛꯄꯒꯤ ꯃꯤꯡ CS ꯕꯤꯍꯥꯔꯤꯅꯤ꯫ ꯃꯈꯣꯏ ꯑꯍꯨꯝ ꯑꯁꯤ ꯄꯨꯂꯤꯁ ꯀꯁꯇꯗꯤꯒꯤ ꯃꯇꯝ ꯂꯣꯏꯔꯕ ꯃꯇꯨꯡꯗ ꯀꯣꯔꯠꯇ ꯄꯨꯊꯣꯔꯛꯈꯤ ꯑꯃꯁꯨꯡ ꯅꯨꯃꯤꯠ 15ꯅꯤꯒꯤ ꯖꯨꯗꯤꯁꯤꯌꯦꯜ ꯔꯤꯃꯥꯟ ꯅꯤꯔꯛꯈꯤ꯫ ꯍꯥꯏꯔꯤꯕ ꯂꯥꯏꯕꯛ ꯊꯤꯕ ꯊꯧꯗꯣꯛ ꯑꯗꯨ ꯅꯨꯄꯤ ꯃꯆꯥ ꯑꯁꯤꯅ ꯃꯍꯥꯛꯀꯤ ꯌꯨꯝ ꯃꯅꯥꯛꯇ ꯆꯠꯂꯤꯕ ꯊꯥ ꯑꯁꯤꯒꯤ 17ꯇ ꯀꯂꯝ ꯂꯩꯕ ꯊꯣꯔꯛꯄꯗ ꯃꯤꯑꯣꯏ ꯑꯍꯨꯝ ꯑꯁꯤꯅ ꯀꯤꯗꯅꯦꯞ ꯇꯧꯈꯤꯕꯅꯤ꯫ ꯈꯨꯗꯣꯡꯊꯤꯕ ꯇꯥꯔꯕ ꯅꯨꯄꯤ ꯃꯆꯥ ꯑꯁꯤꯅ ꯐꯣꯡꯗꯣꯛꯄꯗ ꯃꯈꯣꯏꯅ ꯊꯧꯗꯨꯅ ꯂꯥꯛꯂꯤꯕ ꯒꯥꯔꯤ ꯑꯗꯨꯗ ꯔꯣꯍꯤꯠ ꯑꯦꯂꯥꯏꯁ ꯔꯟꯖꯟ ꯑꯃꯗꯤ ꯑꯇꯣꯞꯄ ꯃꯃꯥꯟꯅꯕ ꯑꯃꯒ ꯒꯥꯔꯤꯒꯤ ꯃꯅꯤꯡ ꯁꯤꯠꯇ ꯅꯝꯐꯨ ꯍꯥꯐꯨꯗ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯈꯤꯕꯅꯤ꯫ ꯅꯨꯄꯤ ꯃꯆꯥ ꯑꯁꯤ ꯃꯈꯣꯏ ꯑꯍꯨꯝꯅ ꯇꯣꯉꯥꯟ ꯇꯣꯉꯥꯟꯕ ꯃꯐꯝ ꯀꯌꯥꯗ ꯄꯨꯔꯨꯔꯕ ꯃꯇꯨꯡ ꯏꯝꯐꯥꯜ ꯋꯦꯁ ꯗꯤꯁꯇ꯭ꯔꯤꯛꯀꯤ ꯃꯐꯝ ꯑꯃꯗ ꯍꯨꯟꯗꯣꯛꯇꯨꯅ ꯊꯝꯂꯝꯕꯅꯤ꯫ ꯀꯔꯤꯒꯨꯝꯕ ꯊꯧꯗꯣꯛ ꯑꯁꯤꯒꯤ ꯃꯇꯥꯡꯗ ꯃꯤꯉꯣꯟꯗ ꯍꯥꯏꯗꯣꯛꯄ ꯇꯥꯔꯕꯗꯤ ꯅꯨꯄꯤ ꯑꯁꯤꯕꯨ ꯍꯥꯠꯀꯅꯤ ꯍꯥꯏꯅ ꯀꯤꯍꯜꯂꯝꯈꯤ ꯍꯥꯏꯔꯤ꯫ ꯀꯦꯁ ꯑꯁꯤꯒꯤ ꯃꯇꯥꯡꯗ ꯄꯨꯂꯤꯁꯀꯤ ꯔꯤꯄꯣꯔꯠꯀꯤ ꯃꯇꯨꯡ ꯏꯟꯅ ꯆꯦꯟꯅꯔꯤꯕ ꯃꯤꯑꯣꯏ ꯑꯍꯨꯝ ꯑꯁꯤ ꯈꯨꯔꯈꯨꯜꯒꯤ ꯌꯨ ꯌꯣꯟꯐꯝ ꯑꯃꯗ ꯄꯥꯔꯇꯤ ꯇꯧꯔꯨꯔꯒ ꯂꯥꯛꯄꯅꯤ꯫ ꯃꯈꯣꯏ ꯑꯍꯨꯝ ꯑꯁꯤ ꯌꯨ ꯀꯥ ꯍꯦꯟꯅ ꯊꯛꯂꯛꯈꯤ ꯍꯥꯏꯕ ꯈꯪꯕ ꯉꯝꯂꯦ ꯍꯥꯏꯔꯤ꯫ ꯊꯣꯛꯈ꯭ꯔꯤꯕ ꯊꯧꯗꯣꯛ ꯑꯁꯤ ꯑꯦꯀ꯭ꯌꯨꯁ ꯑꯣꯏꯔꯤꯕ ꯔꯟꯖꯟꯅ ꯁꯅꯥꯊꯣꯏꯗ ꯅꯨꯄꯤ ꯑꯃ ꯁꯦꯝꯕꯤꯌꯨ ꯍꯥꯏꯕꯒꯤ ꯃꯇꯨꯡ ꯏꯟꯅ ꯁꯅꯥꯊꯣꯏꯅ ꯅꯨꯄꯤ ꯃꯆꯥ ꯑꯁꯤꯒꯤ ꯃꯣꯕꯥꯏꯜ ꯅꯝꯕꯔ ꯄꯤꯈꯤꯕꯅꯤ ꯍꯥꯏꯔꯤ꯫ ꯃꯁꯤꯒꯤ ꯃꯇꯨꯡꯗ ꯔꯟꯖꯟꯅ ꯍꯥꯏꯔꯤꯕ ꯃꯤꯑꯣꯏ ꯑꯁꯤꯅ ꯔꯣꯍꯤꯠ ꯍꯥꯏꯅ ꯍꯥꯏꯖꯤꯟꯗꯨꯅ ꯀꯣꯜ ꯇꯧꯗꯨꯅ ꯅꯨꯄꯤ ꯃꯆꯥ ꯑꯁꯤꯕꯨ ꯎꯅꯅꯕ ꯁꯤꯟꯈꯤꯕꯅꯤ꯫ ꯃꯈꯣꯏ ꯑꯍꯨꯝꯅ ꯈꯣꯡꯍꯥꯝꯄꯥꯠ ꯇꯥꯟꯅ ꯅꯨꯄꯤ ꯃꯆꯥ ꯑꯁꯤꯕꯨ ꯂꯧꯈꯠꯄ ꯂꯥꯛꯈꯤꯕꯅꯤ꯫ ꯃꯗꯨꯒꯤ ꯃꯇꯨꯡꯗ ꯅꯨꯄꯤ ꯃꯆꯥ ꯑꯁꯤ ꯃꯈꯣꯏꯅ ꯊꯧꯔꯛꯂꯤꯕ ꯀꯥꯔ ꯑꯗꯨꯒꯤ ꯃꯅꯤꯡ ꯊꯪꯕ ꯁꯤꯠꯇ ꯐꯝꯂꯥꯟꯕꯤꯈꯤꯕꯅꯤ ꯍꯥꯏꯔꯤ꯫ ꯊꯧꯗꯣꯛ ꯑꯁꯤꯗ ꯁꯅꯥꯊꯣꯏꯅ ꯒꯥꯔꯤ ꯊꯧꯗꯨꯅ ꯂꯥꯛꯂꯒ ꯀꯦꯅꯦꯗꯤ ꯑꯃꯗꯤ ꯔꯟꯖꯟ ꯍꯥꯏꯔꯤꯕ ꯃꯤꯑꯣꯏ ꯑꯅꯤ ꯑꯁꯤꯅ ꯊꯣꯛꯍꯟꯅꯤꯡꯗꯕ ꯊꯧꯗꯣꯛ ꯑꯁꯤ ꯊꯣꯛꯍꯟꯈꯤꯕꯅꯤ꯫ ꯀꯦꯁ ꯑꯁꯤꯒꯤ ꯃꯇꯥꯡꯗ ꯄꯨꯂꯤꯁ, ꯄ꯭ꯔꯣꯁꯤꯀ꯭ꯌꯨꯇꯔ ꯑꯃꯗꯤ ꯂꯥꯔꯅꯤꯡ ꯀꯥꯎꯟꯁꯤꯜꯅ ꯊꯥꯒꯠꯂꯛꯄ ꯆꯦ ꯆꯥꯡꯁꯤꯡ ꯌꯦꯡꯂꯕ ꯃꯇꯨꯡꯗ ꯃꯈꯥ ꯇꯥꯅ ꯋꯥꯍꯪ ꯄꯥꯎꯍꯪ ꯆꯠꯊꯅꯕꯒꯤꯗꯃꯛ ꯅꯨꯃꯤꯠ 8ꯅꯤꯒꯤ ꯔꯤꯃꯥꯟ ꯂꯧꯊꯈꯤꯕꯅꯤ꯫ ꯑꯇꯣꯞꯄ ꯂꯥꯏꯕꯛ ꯊꯤꯕ ꯊꯧꯗꯣꯛ ꯑꯃꯁꯨ ꯆꯍꯤ 4ꯇ ꯉꯥꯏꯔꯤꯕ ꯅꯨꯄꯤ ꯃꯆꯥ ꯑꯃꯗ ꯅꯝꯖꯥ ꯅꯝꯊꯦꯛꯅꯔꯨꯕꯒꯤ ꯃꯤꯑꯣꯏ ꯑꯃꯁꯨ ꯅꯨꯃꯤꯠ 8ꯅꯤꯒꯤ ꯖꯨꯗꯤꯁꯤꯌꯦꯜ ꯀꯁꯇꯗꯤ ꯔꯤꯃꯥꯟ ꯂꯧꯊꯈ꯭ꯔꯦ꯫ ꯆꯦꯟꯅꯔꯤꯕ ꯃꯤꯑꯣꯏ ꯑꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯈꯣꯡꯖꯣꯝ ꯈꯦꯕꯁꯤꯡꯗꯒꯤ ꯑꯍꯣꯡꯁꯥꯡꯕꯝ ꯅꯥꯎꯕꯤ, ꯆꯍꯤ 40, ꯑꯄꯣꯛꯄ ꯑꯦ ꯈꯣꯂꯦꯟꯗ꯭ꯔꯣꯅ ꯅꯨꯄꯤ ꯃꯆꯥ ꯑꯁꯤꯕꯨ ꯊꯥ ꯑꯁꯤꯒꯤ ꯍꯧꯈꯤꯕ ꯇꯥꯡ 16ꯇ ꯅꯝꯖꯥ ꯅꯝꯊꯦꯛꯅꯕꯒꯤ ꯊꯧꯗꯣꯛ ꯑꯁꯤ ꯊꯣꯛꯈꯤꯕꯅꯤ꯫ ꯑꯗꯨꯕꯨ ꯃꯗꯨꯒꯤ ꯃꯇꯨꯡꯗ ꯃꯤꯑꯣꯏ ꯑꯁꯤ ꯍꯧꯈꯤꯕ ꯇꯥꯡ 17ꯇ ꯐꯥꯒꯠꯈꯤꯕꯅꯤ꯫ ꯄꯨꯂꯤꯁ ꯀꯁꯇꯗꯤꯗ ꯔꯤꯃꯥꯟ ꯂꯧꯊꯔꯕ ꯃꯇꯨꯡꯗ ꯆꯦꯟꯅꯔꯤꯕ ꯃꯤꯑꯣꯏ ꯀꯦꯅꯦꯗꯤ ꯃꯁꯥꯃꯛꯅ ꯀ꯭ꯔꯥꯏꯝ ꯑꯁꯤ ꯌꯥꯖꯈꯤꯕꯅꯤ꯫ ꯅꯥꯎꯕꯤꯅ ꯅꯨꯄꯤ ꯃꯆꯥ ꯑꯁꯤꯕꯨ ꯐꯣꯟ ꯄꯥꯏꯍꯟꯗꯨꯅ ꯃꯍꯥꯛꯀꯤ ꯐꯃꯨꯡꯗ ꯇꯨꯝꯍꯜꯂꯒ ꯊꯧꯗꯣꯛ ꯑꯗꯨ ꯆꯠꯊꯈꯤꯕꯅꯤ ꯍꯥꯏꯔꯤ꯫ ꯃꯇꯨꯡ ꯇꯥꯔꯛꯄꯗ ꯄꯨꯂꯤꯁ ꯀꯁꯇꯗꯤ ꯔꯤꯃꯥꯟ ꯂꯧꯊꯔꯕ ꯃꯇꯨꯡꯗ ꯄꯨꯂꯤꯁꯅ ꯉꯁꯤ ꯅꯥꯎꯕꯤꯕꯨ ꯀꯣꯔꯠꯇ ꯄꯨꯊꯣꯔꯛꯈꯤꯕꯅꯤ꯫ ꯅꯥꯀꯜ ꯑꯅꯤꯃꯛꯀꯤ ꯆꯦ ꯆꯥꯡꯁꯤꯡ ꯀꯣꯟꯅ ꯌꯦꯡꯁꯤꯜꯂꯕ ꯃꯇꯨꯡꯗ ꯀꯦꯁ ꯑꯁꯤ ꯀꯦꯅꯦꯗꯤ ꯃꯁꯥꯃꯛꯅ ꯊꯧꯗꯣꯛ ꯑꯁꯤ ꯊꯣꯛꯍꯟꯕꯅꯤ ꯍꯥꯏꯕ ꯃꯄꯨꯡ ꯐꯥꯕ ꯆꯦ ꯆꯥꯡ ꯐꯪꯕ ꯉꯝꯈꯤ꯫ ꯃꯁꯤꯒꯤ ꯃꯊꯛꯇ ꯏꯟꯚꯦꯁꯇꯤꯒꯦꯁꯟ ꯑꯁꯤꯅ ꯑꯥꯔꯂꯤ ꯁ꯭ꯇꯦꯖ ꯑꯣꯏꯔꯤꯕ ꯃꯔꯝꯅ ꯑꯦꯀ꯭ꯌꯨꯁ ꯀꯦꯅꯦꯗꯤ ꯑꯃꯗꯤ ꯖꯨꯗꯤꯁꯤꯌꯦꯜ ꯀꯁꯇꯗꯤ ꯔꯤꯃꯥꯟ ꯂꯧꯊꯈꯤꯕꯅꯤ꯫ ꯅꯥꯀꯜ ꯑꯃꯔꯣꯝꯗꯁꯨ ꯐꯝꯂꯥꯟꯕꯗ ꯆꯦꯟꯅꯕ ꯑꯃꯒꯤ ꯄꯣꯠ ꯆꯩ ꯃꯩ ꯊꯥꯈ꯭ꯔꯦ꯫ ꯆꯍꯤ 7 ꯈꯛꯇ ꯉꯥꯏꯔꯤꯕꯤ ꯅꯨꯄꯤ ꯃꯆꯥ ꯑꯃ ꯅꯝꯗꯨꯅ ꯐꯝꯂꯥꯟꯕꯗ ꯆꯦꯟꯅꯕꯅꯤ ꯍꯥꯏꯕ ꯃꯤꯑꯣꯏ ꯑꯃꯒꯤ ꯒꯥꯔꯤ ꯌꯥꯎꯅ ꯏꯃꯨꯡ ꯃꯅꯨꯡꯒꯤ ꯄꯣꯠ ꯆꯩ ꯃꯤꯌꯥꯝꯅ ꯃꯩ ꯊꯥꯗꯨꯅ ꯃꯥꯡꯍꯟꯈ꯭ꯔꯦ꯫ ꯊꯧꯗꯣꯛ ꯑꯁꯤ ꯈꯣꯡꯖꯣꯝ ꯄꯨꯂꯤꯁ ꯁ꯭ꯇꯦꯁꯟꯅ ꯀꯣꯟꯕ ꯃꯐꯝ ꯑꯃꯗ ꯉꯁꯤ ꯅꯨꯡꯊꯤꯜ ꯄꯨꯡ 2:30ꯔꯣꯝ ꯇꯥꯕ ꯃꯇꯝꯗ ꯊꯣꯛꯈꯤꯕꯅꯤ꯫ ꯆꯍꯤ ꯅꯧꯔꯤꯕꯤ ꯅꯨꯄꯤ ꯃꯆꯥ ꯑꯗꯨꯕꯨ ꯐꯝꯂꯥꯟꯕꯗ ꯆꯦꯟꯅꯩ ꯍꯥꯏꯅ ꯃꯤꯌꯥꯝꯅ ꯏꯔꯥꯡ ꯍꯧꯔꯛꯇꯨꯅ ꯄꯣꯠ ꯆꯩ ꯃꯥꯡꯍꯟ ꯇꯥꯛꯍꯟꯈ꯭ꯔꯕ ꯃꯤꯑꯣꯏ ꯑꯗꯨꯒꯤ ꯃꯃꯤꯡ ꯑꯁꯦꯝ ꯀꯣꯅꯨꯡꯖꯥꯎ, ꯆꯍꯤ 41, ꯑꯄꯣꯛꯄ ꯂꯩꯈꯤꯗ꯭ꯔꯕ ꯇꯣꯝꯕ ꯀꯧꯏ꯫ ꯐ꯭ꯔꯦꯁꯅ ꯐꯪꯕ ꯄꯥꯎꯗ ꯑꯁꯦꯝ ꯀꯣꯅꯨꯡꯖꯥꯎ ꯍꯥꯏꯔꯤꯕ ꯃꯤꯑꯣꯏ ꯑꯁꯤꯅ ꯌꯨꯝꯊꯪꯅꯅ ꯂꯩꯕ ꯆꯍꯤ 7 ꯈꯛꯇ ꯉꯥꯏꯔꯤꯕꯤ ꯅꯨꯄꯤ ꯃꯆꯥ ꯑꯁꯤꯅ ꯃꯃꯥꯟꯅꯕꯤ ꯑꯃꯒ ꯊꯥ 2-3ꯒꯤ ꯃꯃꯥꯡꯗ ꯃꯍꯥꯛꯀꯤ ꯌꯨꯝꯗ ꯇꯤꯚꯤ ꯌꯦꯡꯕ ꯂꯥꯛꯄꯗ ꯀꯣꯅꯨꯡꯖꯥꯎꯅ ꯊꯦꯝꯗꯨꯅ ꯐꯝꯂꯥꯟꯕꯤꯔꯕ ꯃꯇꯨꯡ ꯅꯨꯄꯤ ꯃꯆꯥ ꯑꯁꯤꯒꯤ ꯃꯉꯛꯁꯝꯗ ꯊꯥꯡ ꯊꯝꯂꯒ ꯀꯅꯥ ꯑꯃꯠꯇꯗ ꯍꯥꯏꯗꯣꯛꯄ ꯌꯥꯔꯣꯏ, ꯍꯥꯏꯗꯣꯛꯂꯕꯗꯤ ꯍꯥꯠꯀꯅꯤ ꯍꯥꯏꯅ ꯀꯤꯍꯟꯈꯤ꯫ ꯀꯣꯅꯨꯡꯖꯥꯎꯅ ꯀꯤꯍꯜꯂꯛꯄ ꯑꯗꯨꯅ ꯃꯔꯝ ꯑꯣꯏꯔꯒ ꯅꯨꯄꯤ ꯃꯆꯥ ꯑꯗꯨꯅ ꯍꯥꯏꯗꯣꯛꯇꯅ ꯂꯩꯔꯛꯂꯕ ꯃꯇꯨꯡ ꯅꯣꯡꯃ ꯅꯤꯅꯤꯒꯤ ꯃꯃꯥꯡꯗ ꯃꯃꯥꯟꯅꯕꯤꯁꯤꯡꯒ ꯁꯥꯟꯅꯕ ꯈꯪꯍꯧꯗꯅ ꯅꯨꯄꯤ ꯃꯆꯥ ꯑꯗꯨꯅ ꯆꯤꯡꯅꯅꯤꯡꯉꯥꯏ ꯑꯣꯏꯕ ꯋꯥꯍꯩ ꯋꯥꯇꯥ ꯈꯔ ꯍꯥꯏꯗꯣꯔꯛꯄꯗꯒꯤ ꯃꯍꯥꯛꯄꯨ ꯐꯝꯂꯥꯟꯕꯤꯈ꯭ꯔꯦ ꯍꯥꯏꯕꯁꯤ ꯈꯪꯅꯔꯛꯈꯤꯕꯅꯤ꯫ ꯊꯧꯗꯣꯛ ꯑꯗꯨ ꯊꯣꯛꯈ꯭ꯔꯦ ꯍꯥꯏꯕꯒꯤ ꯄꯥꯎ ꯈꯪꯅꯔꯛꯄꯗꯒꯤ ꯏꯃꯨꯡ ꯃꯅꯨꯡꯗ ꯄꯥꯎ ꯄꯤꯕꯗꯒꯤ ꯈꯣꯡꯖꯣꯝ ꯄꯨꯂꯤꯁ ꯁ꯭ꯇꯦꯁꯟꯒꯤ ꯇꯤꯝꯅ ꯑꯁꯦꯝ ꯀꯣꯅꯨꯡꯖꯥꯎ ꯊꯥ ꯑꯁꯤꯒꯤ 17ꯇ ꯐꯥꯔꯒ ꯀꯣꯔꯠꯇ ꯄꯨꯊꯣꯛꯂꯕ ꯃꯇꯨꯡ ꯄꯨꯂꯤꯁ ꯀꯁꯇꯗꯤꯗ ꯔꯤꯃꯥꯟ ꯂꯧꯊꯗꯨꯅ ꯂꯩꯔꯛꯈꯤꯕꯅꯤ꯫ ꯊꯧꯗꯣꯛ ꯑꯁꯤꯒꯤ ꯄꯥꯎ ꯈꯪꯅꯔꯛꯄꯗꯒꯤ ꯂꯩꯀꯥꯏꯒꯤ ꯈꯣꯏꯁꯥꯎꯅꯔꯕ ꯃꯤꯌꯥꯝ ꯍꯧꯔꯛꯇꯨꯅ ꯐꯝꯂꯥꯟꯕꯗ ꯆꯦꯟꯅꯔꯤꯕ ꯑꯁꯦꯝ ꯀꯣꯅꯨꯡꯖꯥꯎꯒꯤ ꯃꯥꯔꯨꯇꯤ 800 ꯀꯥꯔ ꯑꯃ ꯌꯥꯎꯅ ꯏꯃꯨꯡ ꯃꯅꯨꯡꯒꯤ ꯄꯣꯠꯆꯩꯁꯤꯡ ꯉꯁꯤ ꯃꯩ ꯊꯥꯗꯨꯅ ꯃꯥꯡꯍꯟꯈ꯭ꯔꯦ ꯍꯥꯏꯔꯤ꯫ ꯑꯃꯔꯣꯝꯗ ꯐꯝꯂꯥꯟꯕꯒꯤ ꯊꯧꯗꯣꯛ ꯑꯗꯨꯗ ꯆꯦꯟꯅꯩ ꯍꯥꯏꯅ ꯃꯔꯥꯜ ꯁꯤꯕꯗꯒꯤ ꯄꯨꯂꯤꯁꯅ ꯐꯥꯗꯨꯅ ꯀꯁꯇꯗꯤꯗ ꯂꯩꯔꯛꯈꯤꯕ ꯑꯁꯦꯝ ꯀꯣꯅꯨꯡꯖꯥꯎ ꯉꯁꯤ CJM ꯊꯧꯕꯥꯜꯗ ꯄꯨꯊꯣꯔꯛꯄꯗ ꯂꯥꯏꯕꯛ ꯊꯤꯍꯧꯔꯕꯤ ꯅꯨꯄꯤ ꯃꯆꯥ ꯑꯗꯨꯒꯤ ꯏꯃꯨꯡ ꯃꯅꯨꯡ ꯑꯃꯗꯤ ꯂꯩꯀꯥꯏ ꯃꯤꯌꯥꯝꯅ ꯀꯣꯔꯠꯇ ꯊꯝꯖꯤꯜꯂꯛꯄꯒ ꯂꯣꯏꯅꯅ ꯃꯔꯥꯜ ꯂꯩꯕ ꯃꯤꯑꯣꯏ ꯊꯥꯗꯣꯛꯄ ꯌꯥꯔꯣꯏ, ꯃꯄꯨꯟꯁꯤ ꯆꯨꯞꯄ ꯖꯦꯜꯗ ꯊꯝꯒꯗꯕꯅꯤ ꯍꯥꯏꯕ ꯈꯣꯜꯂꯥꯎꯁꯤꯡ ꯂꯥꯎꯈꯤ꯫ ꯇꯨꯡꯗ ꯀꯣꯔꯠꯇ ꯄꯨꯊꯣꯛꯈꯤꯕ ꯑꯁꯦꯝ ꯀꯣꯅꯨꯡꯖꯥꯎ ꯖꯨꯗꯤꯁꯤꯌꯦꯜ ꯀꯁꯇꯗꯤꯗ ꯔꯤꯃꯥꯟ ꯄꯤꯕꯒ ꯂꯣꯏꯅꯅ ꯖꯦꯜꯗ ꯊꯥꯖꯤꯟꯈ꯭ꯔꯦ꯫ ꯅꯣꯡꯃꯩ ꯀꯥꯞꯁꯤꯜꯂꯝꯂꯦ꯫ ꯉꯁꯤ ꯅꯨꯃꯤꯗꯥꯡ ꯋꯥꯏꯔꯝ ꯄꯨꯡ 5 ꯃꯤꯅꯤꯠ 15 ꯇꯥꯕ ꯃꯇꯝꯗ ꯁꯤꯇꯤ ꯄꯨꯂꯤꯁ ꯁ꯭ꯇꯦꯁꯟꯒꯤ ꯃꯅꯨꯡ ꯆꯟꯕ ꯃꯦꯖꯔ ꯈꯨꯜꯗ ꯂꯩꯕ JK auto service TVS ꯁꯣꯔꯨꯝꯗ ꯁꯛꯈꯪꯗꯕꯁꯤꯡꯅ ꯅꯣꯡꯃꯩ ꯔꯥꯎꯟ ꯑꯅꯤ ꯀꯥꯞꯁꯤꯜꯂꯝꯂꯦ꯫ ꯑꯗꯨꯕꯨ ꯊꯧꯗꯣꯛ ꯑꯗꯨꯗ ꯀꯅꯥ ꯑꯃꯗ ꯑꯁꯣꯛ ꯑꯄꯟꯗꯤ ꯌꯥꯎꯈꯤꯗꯦ ꯍꯥꯏꯔꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅꯗꯤ ꯁꯛꯈꯪꯗꯕꯁꯤꯡꯅ ꯅꯣꯡꯃꯩ ꯀꯥꯞꯁꯤꯜꯂꯝꯂꯕ TVS showroom ꯑꯁꯤ ꯁꯟꯅꯤ ꯀꯥꯃꯩ, ꯆꯍꯤ 38, ꯑꯄꯣꯛꯄ ꯂꯩꯈꯤꯗ꯭ꯔꯕ ꯖꯥꯇ꯭ꯔꯥ ꯀꯥꯃꯩ ꯀꯧꯕ ꯃꯦꯖꯔ ꯈꯨꯜꯗ ꯂꯩꯕ ꯃꯤꯑꯣꯏ ꯑꯃꯒꯤꯅꯤ꯫ ꯒꯥꯔꯤ ꯃꯆꯥꯗ ꯂꯥꯛꯄ ꯁꯛꯈꯪꯗꯕ ꯃꯤꯑꯣꯏ ꯑꯃꯅ ꯅꯣꯡꯃꯩ ꯑꯗꯨ ꯀꯥꯞꯁꯤꯜꯂꯝꯈꯤꯕꯅꯤ ꯍꯥꯏꯔꯤ꯫ ꯂꯣꯡꯁꯥꯏ ꯊꯧꯗꯣꯛꯀꯤ ꯑꯁꯣꯛꯄꯁꯤꯡ ꯒꯚꯔꯅꯔꯅ ꯍꯛꯊꯦꯡꯅꯅ ꯌꯦꯡꯁꯤꯟꯈ꯭ꯔꯦ꯫ ꯑꯁꯣꯛꯄ ꯑꯌꯥꯝꯕꯗꯤ ꯈꯨꯗꯣꯡꯊꯤꯕꯒꯤ ꯋꯥꯡꯃꯗ ꯂꯩꯔꯦ, ꯑꯊꯨꯕ ꯃꯇꯝꯗ ꯐꯒꯠꯂꯛꯄ ꯑꯣꯏꯔꯁꯅꯨ, ꯂꯥ ꯒꯅꯦꯁꯟ꯫ ꯉꯔꯥꯡ ꯑꯌꯨꯛ ꯅꯣꯅꯦ ꯗꯤꯁꯇ꯭ꯔꯤꯛꯀꯤ ꯈꯥꯎꯐꯝ PSꯀꯤ ꯃꯅꯨꯡ ꯆꯟꯕ ꯑꯣꯜ ꯀꯁꯥꯔ ꯔꯣꯗ ꯄꯔꯤꯡꯒꯤ ꯂꯣꯡꯁꯥꯏ ꯄꯥꯔꯠ 3 ꯇꯨꯕꯨꯡ ꯈꯨꯜꯒꯤ ꯋꯦꯇꯤꯡ ꯁꯦꯗ ꯑꯃꯒꯤ ꯃꯅꯥꯛꯇ ꯊꯣꯛꯈꯤꯕ ꯂꯝꯕꯤꯒꯤ ꯈꯨꯗꯣꯡꯊꯤꯕ ꯊꯧꯗꯣꯛꯇ ꯂꯩꯈꯤꯗ꯭ꯔꯕ ꯌꯥꯏꯔꯤꯄꯣꯛ ꯇꯣꯞ ꯆꯤꯡꯊꯥꯒꯤ ꯊꯝꯕꯥꯜꯅꯨ ꯍꯥꯌꯔ ꯁꯦꯀꯦꯟꯗꯔꯤ ꯁ꯭ꯀꯨꯜꯒꯤ ꯑꯣꯖꯥ ꯑꯃ, ꯋꯥꯔꯗꯦꯟ ꯑꯃ ꯌꯥꯎꯅ ꯃꯍꯩꯔꯣꯏ ꯅꯨꯄꯤ ꯃꯆꯥ ꯇꯔꯦꯠꯀꯤ ꯃꯐꯝꯗ ꯒꯚꯔꯅꯔ ꯂꯥ ꯒꯅꯦꯁꯟꯅ ꯑꯋꯥꯕ ꯐꯣꯡꯗꯣꯛꯈ꯭ꯔꯕ ꯃꯇꯨꯡꯗ ꯉꯁꯤ ꯊꯧꯗꯣꯛ ꯑꯗꯨꯗ ꯁꯣꯛꯄꯗꯒꯤ ꯂꯩꯈꯤꯅꯔꯤꯕꯁꯤꯡꯒꯤ ꯃꯅꯥꯛꯇ ꯆꯠꯇꯨꯅ ꯒꯚꯔꯅꯔꯅ ꯍꯛꯊꯦꯡꯅꯅ ꯌꯦꯡꯁꯤꯟꯈ꯭ꯔꯦ꯫ ꯉꯁꯤ ꯒꯚꯔꯅꯔꯅ ꯑꯁꯣꯛꯄꯁꯤꯡ ꯂꯥꯌꯦꯡꯂꯤꯕ ꯔꯤꯝꯁ ꯑꯃꯁꯨꯡ ꯔꯥꯖ ꯃꯦꯗꯤꯁꯤꯇꯤꯗ ꯆꯠꯇꯨꯅ ꯍꯛꯊꯦꯡꯅꯅ ꯑꯁꯣꯛꯄ ꯄꯨꯝꯅꯃꯛ ꯑꯃꯃꯝꯇ ꯑꯣꯏꯅ ꯌꯦꯡꯁꯤꯟꯈꯤ꯫ ꯂꯥꯌꯦꯡꯂꯤꯕ ꯁ꯭ꯀꯨꯜ ꯑꯁꯤꯒꯤ ꯑꯣꯖꯥ ꯑꯃꯁꯨꯡ ꯃꯍꯩꯔꯣꯏꯁꯤꯡꯗ ꯒꯚꯔꯅꯔꯅ ꯑꯊꯨꯕ ꯃꯇꯝꯗ ꯃꯈꯣꯏꯒꯤ ꯍꯛꯆꯥꯡꯁꯤꯡ ꯃꯍꯧꯁꯥꯒꯨꯝꯅ ꯐꯒꯠꯂꯛꯄ ꯑꯣꯏꯔꯁꯅꯨ ꯍꯥꯏꯈꯤꯕꯒ ꯂꯣꯏꯅꯅ ꯃꯈꯣꯏꯒꯤ ꯏꯃꯨꯡ ꯃꯅꯨꯡꯒꯤ ꯃꯤꯑꯣꯏꯁꯤꯡꯁꯨ ꯎꯅꯗꯨꯅ ꯃꯈꯣꯏꯗ ꯃꯥꯌꯣꯛꯅꯔꯤꯕ ꯑꯋꯥ ꯑꯅꯥꯁꯤꯡꯗꯁꯨ ꯁꯔꯨꯛ ꯌꯥꯈꯤ꯫ ꯂꯣꯏꯅꯅ ꯍꯣꯁꯄꯤꯇꯥꯜ ꯑꯅꯤꯃꯛꯇ ꯒꯚꯔꯅꯔꯅ ꯈ꯭ꯋꯥꯏꯗꯒꯤ ꯐꯕ ꯃꯑꯣꯡꯒꯤ ꯂꯥꯌꯦꯡ ꯄꯤꯕꯤꯕꯒ ꯂꯣꯏꯅꯅ ꯄꯥꯡꯕ ꯌꯥꯕ ꯃꯇꯦꯡ ꯄꯨꯝꯅꯃꯛ ꯍꯣꯁꯄꯤꯇꯥꯜ ꯑꯦꯗꯃꯤꯅꯤꯁꯇ꯭ꯔꯦꯁꯟꯒꯤ ꯃꯥꯏꯀꯩꯗꯒꯤ ꯄꯥꯡꯒꯗꯕꯅꯤ ꯍꯥꯏꯈꯤ꯫ ꯈꯣꯡꯖꯪ ꯑꯁꯤꯒꯤ ꯃꯅꯨꯡ ꯆꯟꯅ ꯒꯚꯔꯅꯔꯅ ꯄꯥꯎꯃꯤꯁꯤꯡꯗ ꯐꯣꯡꯗꯣꯔꯛꯈꯤꯕꯗ, ꯉꯔꯥꯡꯒꯤ ꯊꯧꯗꯣꯛ ꯑꯗꯨꯃꯛ ꯈ꯭ꯋꯥꯏꯗꯒꯤ ꯂꯥꯏꯕꯛ ꯊꯤꯕ ꯊꯧꯗꯣꯛꯅꯤ꯫ ꯊꯧꯗꯣꯛ ꯑꯗꯨꯗ ꯃꯃꯜ ꯌꯥꯝꯂꯕ ꯄꯨꯟꯁꯤꯁꯤꯡ ꯂꯩꯈꯤꯗꯕꯒ ꯂꯣꯏꯅꯅ ꯃꯍꯩꯔꯣꯏ ꯌꯥꯎꯅ ꯃꯤꯑꯣꯏ ꯀꯌꯥ ꯑꯃꯅ ꯑꯁꯣꯛ ꯑꯄꯟ ꯅꯪꯈꯤꯕꯅꯤ꯫ ꯂꯩꯈꯤꯗ꯭ꯔꯕ ꯊꯋꯥꯏꯁꯤꯡ ꯑꯗꯨꯒꯤꯗꯃꯛ ꯃꯍꯥꯛꯅ ꯁꯦꯝꯕꯤꯔꯛꯄ ꯃꯄꯨꯒꯤ ꯃꯐꯝꯗ ꯊꯧꯅꯤꯖꯔꯤ ꯍꯥꯏꯕꯒ ꯂꯣꯏꯅꯅ ꯁꯣꯛꯇꯨꯅ ꯂꯥꯌꯦꯡꯂꯤꯕꯁꯤꯡꯒꯤ ꯍꯛꯆꯥꯡꯒꯤ ꯐꯤꯕꯝ ꯃꯍꯧꯁꯥꯒꯨꯝꯅ ꯑꯊꯨꯕ ꯃꯇꯝꯗ ꯐꯒꯠꯂꯛꯄ ꯑꯣꯏꯔꯁꯅꯨ ꯍꯥꯏꯈꯤ꯫ ꯂꯣꯏꯅꯅ ꯂꯥꯌꯦꯡꯂꯤꯕꯁꯤꯡꯒꯤ ꯃꯅꯨꯡꯗꯒꯤ ꯑꯌꯥꯝꯕꯗꯤ ꯈꯨꯗꯣꯡꯊꯤꯕꯒꯤ ꯋꯥꯡꯃꯗ ꯂꯩꯔꯦ ꯍꯥꯏꯈꯤ꯫ ꯒꯚꯔꯅꯔꯒꯤ ꯑꯍꯥꯟꯕ ꯈꯣꯡꯆꯠꯇ ꯔꯥꯖ ꯃꯦꯗꯤꯁꯤꯇꯤꯗ ꯂꯩꯒꯟꯅꯔꯤꯕ ꯑꯄꯨꯟꯕ ꯑꯁꯣꯛꯄ 30ꯒꯤ ꯐꯤꯕꯝ ꯌꯦꯡꯁꯤꯜꯂꯕ ꯃꯇꯨꯡꯗ ꯔꯤꯝꯁꯇ ꯑꯃꯨꯛ ꯆꯠꯇꯨꯅ ꯂꯥꯌꯦꯡꯂꯤꯕ ꯃꯍꯩꯔꯣꯏꯁꯤꯡ ꯑꯃꯁꯨꯡ ꯁ꯭ꯀꯨꯜꯒꯤ ꯃꯤꯑꯣꯏꯁꯤꯡꯒꯤ ꯍꯛꯆꯥꯡꯒꯤ ꯐꯤꯕꯝꯒꯤ ꯃꯇꯥꯡꯗ ꯍꯪꯈꯤ꯫ ꯅꯥꯀꯜ ꯑꯃꯔꯣꯝꯗ, ꯂꯩꯈꯤꯗ꯭ꯔꯕꯁꯤꯡꯒꯤ ꯃꯤꯡꯗ ꯅꯨꯄꯤ ꯃꯆꯥ ꯈꯛꯇꯒꯤ ꯑꯣꯏꯕ ꯃꯜꯇꯤꯄꯔꯄꯁ ꯍꯣꯜ, ꯌꯨꯝ ꯌꯥꯎꯕ ꯁ꯭ꯄꯣꯔꯠꯁ ꯀꯝꯄ꯭ꯂꯦꯛꯁ ꯁꯥꯔꯒꯅꯤ, ꯁ꯭ꯌꯥꯝꯀꯨꯃꯥꯔ꯫ ꯉꯔꯥꯡ ꯈꯧꯄꯨꯝ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯅꯣꯡꯁꯥꯏ ꯇꯧꯕꯨꯡꯗ ꯂꯝꯕꯤꯒꯤ ꯂꯥꯏꯕꯛ ꯊꯤꯕ ꯊꯧꯗꯣꯛ ꯑꯃꯗ ꯂꯩꯈꯤꯗ꯭ꯔꯕ ꯊꯝꯕꯥꯜꯅꯨ ꯍꯥꯌꯔ ꯁꯦꯀꯦꯟꯗꯔꯤ ꯁ꯭ꯀꯨꯜ ꯌꯥꯏꯔꯤꯄꯣꯛꯀꯤ ꯃꯍꯩꯔꯣꯏ ꯇꯔꯦꯠ, ꯑꯣꯖꯥ ꯑꯃ ꯑꯃꯁꯨꯡ ꯋꯥꯔꯗꯦꯟ ꯑꯃ ꯄꯨꯟꯅ ꯃꯤꯑꯣꯏ ꯃꯥꯄꯟ ꯉꯁꯤ ꯖꯦꯅꯤꯝꯁꯀꯤ ꯃꯣꯔꯒꯇ ꯄꯣꯁꯠꯃꯣꯔꯇꯦꯝ ꯂꯣꯏꯔꯕ ꯃꯇꯨꯡ ꯃꯌꯨꯝꯗ ꯄꯨꯊꯗꯨꯅ ꯑꯔꯣꯏꯕ ꯃꯊꯧ ꯃꯉꯝ ꯄꯥꯡꯊꯣꯛꯈ꯭ꯔꯦ꯫ ꯂꯩꯈꯤꯗ꯭ꯔꯕꯁꯤꯡ ꯑꯗꯨ ꯄꯣꯁꯠꯃꯣꯔꯇꯦꯝ ꯂꯣꯏꯔꯕ ꯃꯇꯨꯡ ꯃꯁꯥ ꯃꯁꯥꯒꯤ ꯃꯌꯨꯝꯗ ꯄꯨꯊꯗ꯭ꯔꯤꯉꯩꯗ ꯊꯝꯕꯥꯜꯅꯨ ꯍꯥꯌꯔ ꯁꯦꯀꯦꯟꯗꯔꯤ ꯁ꯭ꯀꯨꯜꯒꯤ ꯀꯦꯝꯄꯁꯇ ꯄꯨꯁꯤꯟꯗꯨꯅ ꯁ꯭ꯀꯨꯜꯒꯤ ꯃꯍꯩꯔꯣꯏ, ꯑꯣꯖꯥꯁꯤꯡ ꯑꯃꯁꯨꯡ ꯌꯥꯝꯂꯕ ꯃꯤꯌꯥꯝꯅ ꯍꯩꯀꯠ ꯂꯩꯀꯠ ꯇꯝꯗꯨꯅ ꯑꯔꯣꯏꯕ ꯑꯣꯏꯅ ꯏꯀꯥꯏ ꯈꯨꯝꯅꯕ ꯎꯠꯈꯤ꯫ ꯊꯧꯔꯝ ꯑꯗꯨꯗ ꯁꯔꯨꯛ ꯌꯥꯈꯤꯕ ꯑꯟꯗ꯭ꯔꯣ ꯀꯦꯟꯗ꯭ꯔꯒꯤ MLA Th ꯁ꯭ꯌꯥꯝꯀꯨꯃꯥꯔꯅ ꯐꯣꯡꯗꯣꯛꯈꯤꯕꯗ, ꯍꯔꯥꯎ ꯍꯔꯥꯎꯅ ꯁ꯭ꯀꯨꯜꯒꯤ ꯁ꯭ꯇꯗꯤ ꯇꯨꯔꯅꯤ ꯍꯥꯏꯅ ꯆꯠꯈꯤꯕ ꯑꯣꯖꯥꯁꯤꯡ ꯑꯃꯁꯨꯡ ꯃꯍꯩꯔꯣꯏꯁꯤꯡ ꯂꯥꯏꯕꯛ ꯊꯤꯕ ꯊꯧꯗꯣꯛ ꯑꯗꯨꯗ ꯂꯩꯈꯤꯗꯕ ꯑꯁꯤ ꯈ꯭ꯋꯥꯏꯗꯒꯤ ꯍꯦꯟꯅ ꯊꯃꯣꯏ ꯁꯣꯛꯅꯤꯡꯉꯥꯏꯅꯤ꯫ 21/12 ꯑꯁꯤ ꯑꯟꯗ꯭ꯔꯣ ꯀꯦꯟꯗ꯭ꯔꯒꯤ ꯏꯇꯤꯍꯥꯁꯇ ꯈ꯭ꯋꯥꯏꯗꯒꯤ ꯍꯦꯟꯅ ꯀꯥꯎꯉꯝꯂꯔꯣꯏꯗꯕ ꯅꯨꯃꯤꯠ ꯑꯃ ꯑꯣꯏꯍꯧꯔꯒꯅꯤ꯫ ꯂꯩꯈꯤꯗ꯭ꯔꯕꯁꯤꯡ ꯑꯗꯨꯒꯤ ꯃꯐꯝꯗ ꯏꯀꯥꯏ ꯈꯨꯝꯅꯕ ꯎꯠꯄ ꯑꯣꯏꯅ ꯑꯃꯁꯨꯡ ꯃꯈꯣꯏꯕꯨ ꯃꯇꯝ ꯆꯨꯞꯄꯒꯤ ꯑꯣꯏꯅ ꯅꯤꯡꯁꯤꯡꯗꯨꯅ ꯂꯩꯍꯧꯅꯅꯕꯒꯤꯗꯃꯛꯇ ꯅꯨꯄꯤ ꯃꯆꯥ ꯈꯛꯇꯒꯤ ꯑꯣꯏꯕ ꯑꯆꯧꯕ ꯂꯝ ꯑꯃ ꯃꯐꯝ ꯑꯗꯨꯗ ꯂꯧꯗꯨꯅ ꯃꯜꯇꯤꯄꯔꯄꯁ ꯍꯣꯜ ꯑꯃ, ꯌꯨꯝ ꯌꯥꯎꯕ ꯁ꯭ꯄꯣꯔꯠꯁ ꯀꯝꯄ꯭ꯂꯦꯛꯁ ꯑꯃ ꯁꯥꯔꯒꯅꯤ꯫ ꯂꯣꯏꯅꯅ ꯍꯥꯏꯔꯤꯕ ꯀꯝꯄ꯭ꯂꯦꯛꯁ ꯑꯁꯤ ꯁꯦꯝꯒꯠꯅꯅꯕꯒꯤꯗꯃꯛꯇ ꯅ꯭ꯌꯨ ꯌꯔ ꯅꯨꯃꯤꯠꯇ ꯖꯇ꯭ꯔꯥ ꯍꯨꯟꯗꯨꯅ ꯃꯤꯌꯥꯝꯗ ꯁꯤꯟꯅꯔꯒꯅꯤ꯫ ꯂꯥꯏꯕꯛ ꯊꯤꯕ ꯊꯧꯗꯣꯛ ꯑꯗꯨꯒꯤ ꯄꯥꯎ ꯍꯦꯛ ꯇꯥꯕꯒ ꯃꯐꯝ ꯑꯗꯨꯒꯤ ꯈꯨꯟꯖꯥꯁꯤꯡ, ꯕꯤꯁꯅꯨꯄꯨꯔ ꯄꯨꯂꯤꯁ, ꯈꯧꯄꯨꯝ ꯄꯨꯂꯤꯁ, ꯇꯝꯄꯥꯛꯀꯤ ꯑꯃꯁꯨꯡ ꯆꯤꯡꯒꯤ ꯃꯍꯩꯔꯣꯏ ꯂꯨꯞꯁꯤꯡ ꯌꯥꯎꯅ ꯃꯤꯑꯣꯏ ꯀꯌꯥꯅ ꯑꯁꯣꯛꯄ ꯅꯪꯂꯕꯁꯤꯡ ꯂꯥꯏꯀꯠꯅꯅꯕ ꯍꯣꯠꯅꯈꯤꯕ, ꯑꯁꯣꯛꯄꯁꯤꯡ ꯂꯥꯏꯀꯠꯅꯅꯕ ꯃꯥꯏꯀꯩ ꯀꯌꯥꯗꯒꯤ ꯃꯇꯦꯡ ꯄꯥꯡꯈꯤꯕꯁꯤꯡ ꯌꯥꯎꯅ ꯂꯩꯕꯥꯛ ꯑꯁꯤꯒꯤ President, Prime Minister, Chief Minister, Health Minister, Cabinet Minister ꯑꯃꯗꯤ MLA ꯀꯌꯥꯅ ꯍꯣꯠꯅꯈꯤꯕ ꯀꯌꯥ ꯑꯗꯨꯒꯤꯗꯃꯛꯇ ꯍꯥꯏꯅꯤꯡꯉꯥꯏ ꯂꯩꯇꯅ ꯇꯧꯕꯤꯃꯜ ꯈꯪꯕ ꯑꯃꯁꯨꯡ ꯊꯥꯒꯠꯄ ꯐꯣꯡꯗꯣꯛꯂꯤ꯫ ꯂꯩꯈꯤꯗ꯭ꯔꯕ ꯊꯋꯥꯏꯁꯤꯡ ꯑꯗꯨꯒꯤ ꯃꯐꯝꯗꯁꯨ ꯏꯀꯥꯏ ꯈꯨꯝꯅꯕ ꯎꯠꯄꯒ ꯂꯣꯏꯅꯅ ꯃꯄꯨꯒꯤ ꯂꯩꯀꯣꯜꯗ ꯏꯪꯅ ꯆꯤꯛꯅ ꯂꯩꯕ ꯑꯣꯏꯔꯁꯅꯨ ꯍꯥꯏꯅ ꯐꯣꯡꯗꯣꯛꯈꯤ꯫ ꯑꯃꯔꯣꯝꯗ ꯂꯩꯈꯤꯗ꯭ꯔꯕꯁꯤꯡ ꯑꯁꯤꯒꯤ ꯃꯉꯥꯅꯤ ꯂꯩꯍꯣꯜ ꯌꯥꯎꯕ ꯂꯥꯛꯄ ꯃꯤꯑꯣꯏ ꯈꯨꯗꯤꯡꯃꯛ ꯅꯨꯃꯤꯠ ꯑꯗꯨꯒꯤ ꯑꯣꯏꯅ ꯑꯟꯗ꯭ꯔꯣ ꯀꯦꯟꯗ꯭ꯔꯒꯤ ꯃꯅꯨꯡꯗ ꯂꯩꯔꯤꯕ ꯑꯣꯇꯣꯁꯤꯡꯅ ꯑꯇꯣꯡꯃꯜ ꯚꯔꯥ ꯑꯃꯠꯇ ꯂꯧꯔꯣꯏ ꯍꯥꯏꯅ ꯑꯟꯗ꯭ꯔꯣ ꯀꯦꯟꯗ꯭ꯔꯗ ꯁꯥꯔꯚꯤꯁ ꯇꯧꯔꯤꯕ ꯑꯣꯇꯣ ꯗ꯭ꯔꯥꯏꯚꯔꯁꯤꯡꯒꯤ ꯃꯥꯏꯀꯩꯗꯒꯤ ꯐꯣꯡꯗꯣꯔꯛꯂꯤ꯫ ꯃꯅꯤꯄꯨꯔꯒꯤ ꯇ꯭ꯔꯛꯁꯤꯡ ꯅꯥꯒꯥꯂꯦꯟꯗ ꯔꯦꯖꯤꯁꯇꯥꯔ ꯇꯧꯅꯈꯤꯕꯗꯒꯤ ꯁ꯭ꯇꯦꯠꯀꯤ ꯔꯦꯚꯤꯅ꯭ꯌꯨꯗ ꯆꯩꯊꯦꯡ ꯄꯤꯔꯦ꯫ ꯃꯅꯤꯄꯨꯔꯗ ꯃꯄꯥꯟ ꯂꯝꯗꯒꯤ ꯄꯣꯠꯆꯩ ꯄꯨꯊꯣꯛ ꯄꯨꯁꯤꯟ ꯇꯧꯔꯤꯕ ꯃꯅꯤꯄꯨꯔꯒꯤ ꯇ꯭ꯔꯛ ꯀꯌꯥ ꯅꯥꯒꯥꯂꯦꯟꯗ ꯔꯦꯖꯤꯁꯇ꯭ꯔꯦꯁꯟ ꯇꯧꯅꯈꯤꯕꯗꯒꯤ ꯃꯅꯤꯄꯨꯔ ꯂꯩꯉꯥꯛꯇ ꯀꯥꯔꯛꯀꯗꯕ ꯔꯦꯚꯤꯅ꯭ꯌꯨꯗ ꯑꯆꯧꯕ ꯆꯩꯊꯦꯡ ꯄꯤꯔꯦ꯫ ꯔꯦꯚꯤꯅ꯭ꯌꯨꯗ ꯃꯥꯡꯖꯔꯦ, ꯈꯪꯅ ꯈꯪꯅ ꯊꯤꯡꯅꯕ ꯄꯥꯝꯕꯩ ꯂꯩꯇꯕꯅ ꯂꯩꯉꯥꯛꯁꯨ ꯌꯦꯡꯂꯒ ꯂꯩꯔꯦ ꯍꯥꯏꯔꯤ꯫ ꯄꯥꯎꯆꯦ ꯑꯁꯤꯅ ꯐꯪꯕ ꯄꯥꯎꯗ ꯍꯥꯏ, ꯄꯣꯠꯆꯩ ꯄꯨꯊꯣꯛ ꯄꯨꯁꯤꯟ ꯇꯧꯕ ꯇ꯭ꯔꯛꯁꯤꯡ ꯑꯁꯤ ꯑꯌꯥꯝꯕꯅ ꯅꯦꯁꯅꯦꯜ ꯄꯥꯔꯃꯤꯠ ꯄꯥꯏꯕꯅ ꯃꯈꯣꯏꯁꯤꯡ ꯑꯁꯤ ꯁ꯭ꯇꯦꯠ ꯑꯃꯗꯒꯤ ꯔꯦꯖꯤꯁꯇꯥꯔ ꯇꯧꯕꯒꯤ ꯈꯨꯗꯣꯡꯆꯥꯕ ꯂꯩ꯫ ꯃꯅꯤꯄꯨꯔꯒꯤ ꯒꯥꯔꯤ ꯃꯄꯨ ꯑꯌꯥꯝꯕꯅ ꯃꯈꯣꯏꯒꯤ ꯇ꯭ꯔꯛꯁꯤꯡꯒꯤ ꯔꯦꯖꯤꯁꯇ꯭ꯔꯦꯁꯟ ꯑꯁꯤ ꯅꯥꯒꯥꯂꯦꯟꯗ ꯇꯧꯔꯒ ꯅꯥꯒꯥꯂꯦꯟ ꯅꯝꯕꯔꯗ ꯒꯥꯔꯤꯁꯤꯡ ꯆꯦꯜꯂꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯒ ꯗ꯭ꯔꯥꯏꯚꯔ ꯈꯔꯒ ꯋꯥꯔꯤ ꯁꯥꯟꯅꯕꯗ ꯍꯥꯏ, ꯃꯅꯤꯄꯨꯔꯒꯤ ꯒꯥꯔꯤꯁꯤꯡꯅ ꯅꯥꯒꯥꯂꯦꯟꯗ ꯔꯦꯖꯤꯁꯇ꯭ꯔꯦꯁꯟ ꯇꯧꯔꯤꯕ ꯑꯁꯤ ꯇꯣꯉꯥꯟ ꯇꯣꯉꯥꯟꯕ ꯃꯔꯝ ꯈꯔꯗꯒꯤꯅꯤ꯫ ꯃꯅꯤꯄꯨꯔꯗ ꯅꯠꯇꯅ ꯑꯇꯩ ꯁ꯭ꯇꯦꯠꯁꯤꯡꯒꯤ ꯒꯥꯔꯤ ꯀꯌꯥꯁꯨ ꯅꯥꯒꯥꯂꯦꯟꯗ ꯔꯦꯖꯤꯁꯇꯥꯔ ꯇꯧꯔꯤ꯫ ꯅꯥꯒꯥꯂꯦꯟꯗ ꯔꯦꯖꯤꯁꯇꯥꯔ ꯇꯧꯕ ꯒꯥꯔꯤꯁꯤꯡ ꯁ꯭ꯇꯦꯠ ꯑꯁꯤ ꯂꯥꯟꯁꯤꯟꯕ ꯃꯇꯝꯗ ꯀꯥꯎꯟꯇꯔ ꯁꯥꯏꯟ ꯂꯧꯕꯗ ꯃꯇꯝ ꯆꯪꯗꯦ ꯑꯃꯁꯨꯡ ꯁꯦꯜ ꯄꯤꯈꯤ, ꯑꯗꯨꯕꯨ ꯑꯇꯣꯞꯄ ꯁ꯭ꯇꯦꯠꯁꯤꯡꯒꯤ ꯒꯥꯔꯤꯁꯤꯡ ꯑꯣꯏꯔꯕꯗꯤ ꯀꯥꯎꯟꯇꯔ ꯁꯥꯏꯟ ꯑꯁꯤ ꯊꯥ 3 ꯈꯨꯗꯤꯡꯒꯤ ꯂꯧꯕꯅ ꯃꯔꯝ ꯑꯣꯏꯔꯒ ꯃꯁꯤ ꯂꯧꯕꯗ ꯃꯇꯝ ꯀꯥ ꯍꯦꯟꯅ ꯆꯪꯕꯅ ꯒꯥꯔꯤꯒꯤ ꯃꯤꯑꯣꯏꯁꯤꯡꯗ ꯈꯨꯗꯣꯡꯆꯥꯗꯕ ꯀꯌꯥ ꯃꯥꯌꯣꯛꯅꯩ꯫ ꯑꯃꯔꯣꯝꯗ ꯃꯅꯤꯄꯨꯔꯗ ꯇ꯭ꯔꯛꯁꯤꯡ ꯔꯦꯖꯤꯁꯇ꯭ꯔꯦꯁꯟ ꯇꯧꯕ ꯃꯇꯝꯗ ꯄꯤꯔꯤꯕ ꯄꯣꯠ ꯄꯨꯕ ꯌꯥꯕꯒꯤ ꯂꯣꯗꯤꯡ ꯀꯦꯄꯥꯁꯤꯇꯤ ꯑꯁꯤ ꯅꯥꯒꯥꯂꯦꯟꯒ ꯌꯦꯡꯅꯕꯗ ꯌꯥꯝꯅ ꯍꯟꯊꯩ꯫ ꯒꯨꯋꯥꯍꯥꯇꯤ ꯅꯥꯒꯥꯂꯦꯟꯗ ꯆꯀꯥ 12 ꯄꯥꯟꯕ ꯇ꯭ꯔꯛ ꯑꯃ ꯔꯦꯖꯤꯁꯇꯥꯔ ꯇꯧꯕ ꯃꯇꯝꯗ ꯇꯟ 20ꯒꯤ ꯂꯣꯗꯤꯡ ꯀꯦꯄꯥꯁꯤꯇꯤꯒꯤ ꯑꯌꯥꯕ ꯄꯤ, ꯑꯗꯨꯕꯨ ꯃꯅꯤꯄꯨꯔꯗꯗꯤ ꯇꯟ 15ꯗꯒꯤ ꯍꯦꯟꯅ ꯄꯤꯗꯦ꯫ ꯑꯁꯤꯒꯨꯝꯕ ꯐꯤꯕꯝ ꯀꯌꯥ ꯑꯁꯤꯅ ꯅꯥꯒꯥꯂꯦꯟꯗ ꯒꯥꯔꯤꯁꯤꯡ ꯔꯦꯖꯤꯁꯇꯥꯔ ꯇꯧꯕꯒꯤ ꯃꯔꯝ ꯑꯣꯏꯔꯦ꯫ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗ ꯒꯥꯔꯤ ꯔꯦꯖꯤꯁꯇ꯭ꯔꯦꯁꯟ ꯇꯧꯕꯒꯤ ꯇꯦꯛꯁ ꯑꯁꯤ ꯅꯥꯒꯥꯂꯦꯟꯅ ꯈ꯭ꯋꯥꯏꯗꯒꯤ ꯌꯥꯝꯅ ꯄꯤꯛꯅ ꯊꯤꯔꯤ꯫ ꯅꯥꯒꯥꯂꯦꯟꯗ ꯒꯥꯔꯤ ꯔꯦꯖꯤꯁꯇ꯭ꯔꯦꯁꯟ ꯇꯧꯕ ꯃꯇꯝꯗ ꯒꯥꯔꯤ ꯑꯗꯨꯒꯤ ꯃꯃꯜꯒꯤ ꯆꯥꯗ 5 ꯈꯛꯇꯃꯛ ꯔꯦꯖꯤꯁꯇ꯭ꯔꯦꯁꯟꯒꯤ ꯐꯤ ꯑꯣꯏꯅ ꯂꯧꯔꯤ꯫ ꯃꯔꯝ ꯑꯁꯤꯅ ꯇ꯭ꯔꯛꯁꯤꯡ ꯔꯦꯖꯤꯁꯇ꯭ꯔꯦꯁꯟ ꯇꯧꯕ ꯃꯇꯝꯗ ꯑꯆꯧꯕ ꯁꯦꯟꯐꯝ ꯑꯃ ꯆꯠꯄꯗꯒꯤ ꯀꯟꯕ ꯉꯝꯕꯅ ꯅꯥꯒꯥꯂꯦꯟꯗ ꯔꯦꯖꯤꯁꯇꯔ ꯇꯧꯅꯕ ꯑꯣꯏꯒꯅꯤ꯫ ꯑꯇꯣꯞꯄ ꯃꯔꯝ ꯑꯃ ꯄꯤꯔꯗꯨꯅ ꯄꯥꯎ ꯑꯁꯤꯅ ꯍꯥꯏ, ꯃꯅꯤꯄꯨꯔꯗ ꯔꯦꯖꯤꯁꯇꯔ ꯇꯧꯕ ꯒꯥꯔꯤꯁꯤꯡꯅ ꯅꯥꯒꯥꯂꯦꯟ ꯐꯥꯎꯕ ꯃꯇꯝꯗ ꯅꯥꯒꯥꯂꯦꯟ ꯄꯨꯂꯤꯁ ꯑꯃꯁꯨꯡ ꯈꯨꯠꯂꯥꯏ ꯄꯥꯏꯕ ꯂꯨꯞ ꯀꯌꯥꯒꯤ ꯃꯤꯑꯣꯏꯁꯤꯡꯅ ꯉꯥꯏꯍꯥꯛ ꯂꯩꯇꯅ ꯗ꯭ꯔꯥꯏꯚꯔꯁꯤꯡꯗ ꯃꯤꯑꯣꯠ ꯃꯤꯅꯩ ꯆꯠꯊꯕ ꯑꯃꯁꯨꯡ ꯑꯋꯥꯕ ꯄꯤꯕ ꯑꯗꯨ ꯅꯥꯒꯥꯂꯦꯟꯗ ꯔꯦꯖꯤꯁꯇꯔ ꯇꯧꯔꯒ ꯅꯥꯒꯥꯂꯦꯟꯒꯤ ꯅꯝꯕꯔꯗ ꯆꯠꯄ ꯒꯥꯔꯤꯁꯤꯡꯗꯤ ꯃꯗꯨꯒꯤ ꯃꯤꯑꯣꯠ ꯃꯤꯅꯩ ꯆꯠꯊꯕꯒꯤ ꯆꯥꯡ ꯍꯟꯊꯩ ꯍꯥꯏꯔꯤ꯫ ꯃꯔꯝ ꯑꯁꯤꯅ ꯃꯅꯤꯄꯨꯔꯒꯤ ꯒꯥꯔꯤ ꯑꯌꯥꯝꯕ ꯅꯥꯒꯥꯂꯦꯟꯗ ꯔꯦꯖꯤꯁꯇꯔ ꯇꯧꯅꯕꯅꯤ ꯍꯥꯏꯅ ꯄꯥꯎ ꯑꯁꯤꯅ ꯃꯈꯥ ꯇꯥꯔꯤ꯫ ꯇ꯭ꯔꯥꯟꯁꯄꯣꯔꯠ ꯗꯤꯄꯥꯔꯠꯃꯦꯟꯠꯀ ꯅꯛꯅꯕ ꯃꯐꯝꯗꯒꯤ ꯐꯪꯕ ꯄꯥꯎꯅ ꯍꯥꯏ, ꯃꯣꯇꯣꯔ ꯚꯦꯍꯤꯀꯜ ꯑꯦꯛ 1988ꯀꯤ ꯁꯦꯛꯁꯟ 40ꯒꯤ ꯃꯇꯨꯡ ꯏꯟꯅ ꯀꯅꯥꯒꯨꯝꯕ ꯃꯤꯑꯣꯏ ꯑꯃꯅ ꯃꯍꯥꯛꯀꯤ ꯒꯥꯔꯤ ꯑꯗꯨ ꯔꯦꯖꯤꯁꯇꯔ ꯇꯧꯒꯦ ꯍꯥꯏꯔꯕꯗꯤ ꯃꯍꯥꯛꯀꯤ ꯄꯣꯛꯐꯝ ꯅꯠꯇ꯭ꯔꯒꯅ ꯃꯍꯥꯛꯅ ꯂꯂꯣꯟ ꯏꯇꯤꯛ ꯇꯧꯒꯗꯧꯔꯤꯕ ꯃꯐꯝ ꯑꯗꯨꯗ ꯌꯨꯝꯐꯝ ꯑꯣꯏꯔꯒ ꯇꯧꯒꯗꯕꯅꯤ ꯍꯥꯏꯅ ꯌꯥꯎꯔꯤꯕꯅꯤ꯫ ꯄꯥꯎ ꯑꯁꯤꯅ ꯍꯥꯏ, ꯑꯁꯤꯒꯨꯝꯕ ꯏꯁꯨ ꯑꯁꯤ ꯂꯩꯕꯥꯛ ꯑꯁꯤꯒꯤ ꯑꯆꯧꯕ ꯁ꯭ꯇꯦꯠꯁꯤꯡꯗꯁꯨ ꯃꯁꯤꯒꯤ ꯄ꯭ꯔꯣꯕ꯭ꯂꯦꯝ ꯑꯁꯤ ꯑꯗꯨꯃꯛ ꯂꯩꯔꯤ꯫ ꯗꯤꯜꯂꯤ, ꯕꯤꯍꯥꯔ, ꯔꯥꯖꯁꯊꯥꯟ, ꯃꯍꯥꯔꯥꯁꯇ꯭ꯔ, ꯀꯔꯅꯥꯇꯀꯥꯅꯆꯤꯡꯕ ꯑꯆꯧꯕ ꯁ꯭ꯇꯦꯠꯁꯤꯡꯗꯁꯨ ꯒꯥꯔꯤ ꯔꯦꯖꯤꯁꯇ꯭ꯔꯦꯁꯟꯒꯤ ꯐꯤ ꯑꯁꯤ ꯀꯥ ꯍꯦꯟꯅ ꯋꯥꯡꯕꯅ ꯔꯦꯖꯤꯁꯇ꯭ꯔꯦꯁꯟ ꯐꯤ ꯅꯦꯝꯕ ꯁ꯭ꯇꯦꯠꯁꯤꯡꯗꯒꯤ ꯔꯦꯖꯤꯁꯇ꯭ꯔꯦꯁꯟ ꯂꯧꯅꯕꯒꯤ ꯋꯥꯐꯝ ꯀꯌꯥ ꯊꯣꯛꯏ꯫ ꯄꯥꯎ ꯑꯁꯤꯅ ꯍꯥꯏ, ꯃꯅꯤꯄꯨꯔꯒꯤ ꯑꯣꯏꯅꯁꯨ ꯇ꯭ꯔꯛꯀꯤ ꯔꯦꯖꯤꯁꯇ꯭ꯔꯦꯁꯟ ꯇꯧꯕ ꯃꯇꯝꯗ ꯃꯗꯨꯒꯤ ꯇꯦꯛꯁ ꯑꯗꯨ ꯊꯥ 3 3ꯒꯤ ꯑꯣꯏꯅ ꯒꯥꯔꯤꯒꯤ ꯇꯣꯅꯦꯖ ꯌꯦꯡꯂꯒ ꯆꯥꯡ ꯑꯃ ꯂꯦꯞꯂꯒ ꯂꯧꯏ꯫ ꯁ꯭ꯇꯦꯠ ꯑꯃꯒ ꯑꯃꯒ ꯔꯦꯖꯤꯁꯇ꯭ꯔꯦꯁꯟ ꯇꯧꯕꯗ ꯂꯧꯔꯤꯕ ꯁꯦꯟꯐꯝ ꯑꯁꯤ ꯆꯞ ꯃꯥꯟꯅꯍꯟꯅꯕ ꯁ꯭ꯇꯦꯠ ꯃꯌꯥꯝꯒꯤ ꯇ꯭ꯔꯥꯟꯁꯄꯣꯔꯠ ꯃꯤꯅꯤꯁꯇꯔꯁꯤꯡ ꯑꯃꯁꯨꯡ ꯑꯣꯐꯤꯁꯤꯌꯦꯜꯁꯤꯡ ꯌꯥꯎꯕ ꯃꯤꯐꯝꯁꯤꯡꯗ ꯄꯨꯊꯣꯛꯇꯨꯅ ꯈꯟꯅꯈꯤꯕ ꯂꯩꯈ꯭ꯔꯦ꯫ ꯃꯈꯥ ꯇꯥꯔꯛꯄ ꯑꯇꯣꯞꯄ ꯄꯥꯎꯗ, ꯏꯟꯗꯤꯌꯥꯗꯒꯤ ꯍꯧꯈꯤꯕ ꯅꯨꯄꯥ ꯑꯃ ꯄꯕ꯭ꯂꯤꯛ ꯁꯔꯚꯦꯟꯠꯗ ꯍꯔꯥꯁꯃꯦꯟꯠ ꯄꯤꯕꯒꯤ ꯖꯦꯜ ꯇꯥꯔꯝ ꯄꯤꯈ꯭ꯔꯦ꯫ ꯀꯣꯚꯤꯗ ꯄꯦꯟꯗꯥꯃꯤꯛ ꯃꯅꯨꯡꯗ ꯀꯣꯔꯣꯅꯥ, ꯀꯣꯔꯣꯅꯥ ꯍꯥꯏꯅ ꯂꯥꯎꯕꯒꯤꯗꯃꯛꯇ ꯖꯦꯜꯗ ꯊꯝꯈꯤꯕ ꯏꯟꯗꯤꯌꯥꯗꯒꯤ ꯍꯧꯈꯤꯕ ꯅꯨꯄꯥ ꯑꯃ ꯁꯤꯡꯒꯥꯄꯨꯔꯒꯤ ꯄꯕ꯭ꯂꯤꯛ ꯁꯔꯚꯦꯟꯠ ꯑꯃꯒꯤ ꯃꯥꯌꯣꯛꯇ ꯀ꯭ꯔꯤꯃꯤꯅꯦꯜ ꯐꯣꯔꯁ ꯁꯤꯖꯤꯟꯅꯕ ꯑꯃꯗꯤ ꯊꯥ ꯀꯌꯥ ꯆꯨꯞꯅ ꯃꯍꯥꯛꯄꯨ ꯍꯔꯥꯁꯃꯦꯟꯠ ꯄꯤꯕꯒꯤꯗꯃꯛꯇ ꯑꯃꯨꯛ ꯍꯟꯅ ꯖꯦꯜꯒꯤ ꯆꯩꯔꯥꯛ ꯄꯤꯈ꯭ꯔꯦ꯫ ꯖꯁꯋꯤꯟꯗꯔ ꯁꯤꯡ, ꯆꯍꯤ 54 ꯁꯨꯔꯕ ꯅꯨꯄꯥ ꯑꯗꯨꯅ ꯄꯕ꯭ꯂꯤꯛ ꯁꯔꯚꯦꯟꯠ ꯑꯗꯨꯗ ꯑꯃꯨꯔꯛ ꯀ꯭ꯔꯤꯃꯤꯅꯦꯜ ꯐꯣꯔꯁ ꯁꯤꯖꯤꯟꯅꯈꯤ ꯑꯃꯗꯤ ꯃꯍꯥꯛꯄꯨ ꯑꯅꯤꯔꯛ ꯍꯔꯥꯁꯃꯦꯟꯠ ꯄꯤꯈꯤ ꯍꯥꯏꯕꯁꯤ ꯌꯨꯝꯁꯀꯩꯁ ꯅꯨꯃꯤꯠꯇ ꯃꯁꯥꯅ ꯌꯥꯖꯈꯤ꯫ ꯏꯟꯗꯤꯌꯥꯗꯒꯤ ꯍꯧꯈꯤꯕ ꯅꯨꯄꯥ ꯑꯁꯤ ꯀꯟꯗꯤꯁꯟ ꯑꯃ ꯇ꯭ꯔꯤꯠꯃꯦꯟꯠ ꯇꯧꯅꯅꯕꯒꯤꯗꯃꯛ ꯍꯧꯈꯤꯕ ꯑꯒꯁ 22ꯗ ꯆꯥꯡꯒꯤ ꯖꯦꯅꯔꯦꯜ ꯍꯣꯁꯄꯤꯇꯥꯜꯒꯤ ꯑꯦꯛꯁꯤꯗꯦꯟꯠ ꯑꯃꯁꯨꯡ ꯏꯃꯔꯖꯦꯟꯁꯤ ꯗꯤꯄꯥꯔꯠꯃꯦꯟꯠꯇ ꯆꯠꯈꯤꯕꯅꯤ ꯍꯥꯏꯅ ꯗꯤꯄꯨꯇꯤ ꯄꯕ꯭ꯂꯤꯛ ꯄ꯭ꯔꯣꯁꯤꯀ꯭ꯌꯨꯇꯔ ꯁ꯭ꯇꯦꯐꯥꯅꯤ ꯀꯣꯔꯅ ꯑꯦꯖꯦꯟꯁꯤꯗ ꯐꯣꯡꯗꯣꯛꯈꯤ꯫ ꯋꯤꯜꯆꯤꯌꯔ ꯑꯃꯗ ꯐꯝꯂꯗꯨꯅ ꯃꯍꯥꯛꯅ ꯃꯁꯥꯒꯤ ꯆꯍꯤ 25 ꯁꯨꯔꯕ ꯑꯥꯎꯖꯤꯂꯔꯤ ꯄꯨꯂꯤꯁ ꯅꯥꯚꯤ ꯑꯃꯒꯤ ꯁ꯭ꯇꯥꯐ ꯄꯥꯁ ꯆꯤꯡꯊꯣꯛꯈꯤ ꯑꯃꯁꯨꯡ ꯃꯗꯨꯅ ꯃꯍꯥꯛꯀꯤ ꯃꯉꯛꯁꯝꯗ ꯌꯥꯜꯂꯤꯕ ꯂꯝꯌꯥꯔꯗ ꯐꯥꯖꯤꯟꯈꯤ ꯍꯥꯏꯅ ꯀꯣꯟꯅ ꯀꯣꯔꯠꯇ ꯐꯣꯡꯗꯣꯛꯈꯤ꯫ ꯂꯝꯌꯥꯔꯗ ꯐꯥꯖꯤꯟꯈꯤ ꯍꯥꯏꯅ ꯀꯣꯟꯅ ꯀꯣꯔꯠꯇ ꯐꯣꯡꯗꯣꯛꯈꯤ꯫ ꯈꯣꯏꯔꯥꯡ ꯈꯣꯏꯁꯥꯎꯅꯔꯕꯁꯤꯡꯅ ꯐꯖꯗꯕ ꯋꯥꯍꯩ ꯋꯥꯇꯥ ꯀꯌꯥ ꯁꯤꯖꯤꯟꯅꯗꯨꯅ ꯀꯣꯏꯔꯥꯎ ꯂꯥꯎꯕꯒ ꯂꯣꯏꯅꯅ ꯃꯍꯥꯛꯀꯤ ꯄꯣꯠ ꯆꯩꯁꯤꯡ ꯐ꯭ꯂꯣꯔꯗ ꯆꯥꯏꯊꯣꯛꯇꯨꯅ ꯍꯣꯁꯄꯤꯇꯥꯜ ꯁ꯭ꯇꯥꯐ ꯑꯃꯗꯤ ꯑꯇꯩ ꯄꯦꯁꯦꯟꯠꯁꯤꯡꯕꯨꯗꯤ ꯅꯨꯡꯉꯥꯏꯍꯟꯈꯤꯗꯦ꯫ ꯑꯦꯀ꯭ꯌꯨꯁ ꯑꯁꯤꯅ ꯃꯍꯥꯛꯅ ꯁꯤꯖꯤꯟꯅꯔꯤꯕ ꯍꯣꯁꯄꯤꯇꯥꯜꯒꯤ ꯋꯤꯜ ꯆꯦꯌꯔ ꯑꯗꯨꯒꯤ ꯏꯟꯇ꯭ꯔꯥꯚꯦꯟꯁ ꯄꯣꯜ ꯑꯗꯨꯗꯁꯨ ꯁꯣꯛꯍꯟꯈꯤ ꯍꯥꯏꯅ ꯀꯣꯟꯅ ꯀꯣꯔꯠꯇ ꯐꯣꯡꯗꯣꯛꯈꯤ꯫ ꯏꯔꯥꯡ ꯑꯗꯨꯒꯤ ꯃꯇꯨꯡꯗ ꯈꯨꯗꯛꯇ ꯃꯐꯝ ꯑꯗꯨꯗ ꯂꯩꯔꯝꯕ ꯄꯨꯂꯤꯁ ꯀꯥꯡꯕꯨꯁꯤꯡꯅ ꯁꯤꯡ ꯌꯨ ꯉꯥꯎꯔꯦ ꯍꯥꯏꯕꯁꯤ ꯈꯪꯅꯈꯤ꯫ ꯃꯍꯥꯛꯄꯨ ꯃꯇꯦꯡ ꯄꯥꯡꯅꯅꯕ ꯍꯣꯠꯅꯈꯤꯕ ꯅꯔꯁ ꯅꯨꯄꯥ ꯑꯃꯗꯁꯨ ꯃꯍꯥꯛꯅ ꯐꯖꯗꯕ ꯋꯥꯍꯩꯁꯤꯡ ꯁꯤꯖꯤꯟꯅꯗꯨꯅ ꯆꯩꯈꯤ꯫ ꯃꯁꯤꯗ ꯅꯠꯇꯅ ꯁ꯭ꯇꯦꯠꯃꯦꯟꯠ ꯔꯦꯀꯣꯔꯗ ꯇꯧꯅꯅꯕ ꯊꯣꯛꯂꯛꯈꯤꯕ ꯏꯟꯚꯦꯁꯇꯤꯒꯦꯇꯤꯡ ꯑꯣꯐꯤꯁꯥꯔ ꯑꯃꯗꯁꯨ ꯃꯍꯥꯛꯅ ꯐꯖꯗꯕ ꯂꯣꯟꯁꯤꯡ ꯁꯤꯖꯤꯟꯅꯗꯨꯅ ꯆꯩ ꯉꯥꯡꯈꯤ ꯍꯥꯏꯅ ꯁ꯭ꯇꯦꯠ ꯇꯥꯏꯝꯁꯇ ꯃꯁꯤꯒꯤ ꯔꯤꯄꯣꯔꯠ ꯑꯃꯗ ꯄꯟꯈꯤ꯫ ꯁꯥꯟꯅꯕꯒꯤ ꯄꯥꯎꯗ ꯐꯤꯐꯥ ꯋꯥꯔꯜꯗ ꯔꯦꯡꯀꯤꯡ ꯀꯥꯇꯔ 2022ꯗ ꯃꯥꯏ ꯄꯥꯛꯈꯤꯕ ꯑꯥꯔꯖꯦꯟꯇꯤꯅꯥ ꯑꯅꯤꯁꯨꯕꯗ ꯍꯥꯏꯒꯠꯈ꯭ꯔꯦ꯫ ꯐꯤꯐꯥ ꯋꯥꯔꯜꯗ ꯀꯞ ꯀꯥꯇꯔ 2022ꯒꯤ ꯅꯧꯅ ꯆꯦꯝꯄꯤꯌꯟ ꯑꯣꯏꯈ꯭ꯔꯕ ꯑꯥꯔꯖꯦꯟꯇꯤꯅꯥ ꯆꯍꯤ ꯑꯁꯤꯒꯤ ꯑꯔꯣꯏꯕ ꯑꯣꯏꯅ ꯉꯁꯤ ꯂꯥꯎꯊꯣꯛꯈꯤꯕ ꯐꯤꯐꯥ ꯀꯣꯀꯥ ꯀꯣꯂꯥ ꯋꯥꯔꯜꯗ ꯔꯦꯡꯀꯤꯡꯗ ꯊꯥꯛ ꯑꯃ ꯀꯥꯈꯠꯂꯒ ꯑꯅꯤꯁꯨꯕꯗ ꯂꯩꯈ꯭ꯔꯦ꯫ ꯑꯗꯨꯕꯨ ꯇꯤꯝ ꯔꯦꯡꯀꯤꯡ ꯂꯤꯁ ꯑꯁꯤꯗ ꯕ꯭ꯔꯥꯖꯤꯜꯅ ꯃꯀꯣꯛꯇ ꯂꯩꯔꯤ꯫ ꯃꯃꯥꯡꯒꯤ ꯅꯣꯡꯃꯥꯏꯖꯤꯡ ꯅꯨꯃꯤꯠꯇ ꯁꯥꯟꯅꯈꯤꯕ ꯀꯥꯇꯔ ꯐꯤꯐꯥ ꯋꯥꯔꯜꯗ ꯀꯞꯀꯤ ꯐꯥꯏꯅꯦꯜꯗ ꯑꯥꯔꯖꯦꯟꯇꯤꯅꯥꯒꯤ ꯃꯈꯨꯠꯇ ꯄꯦꯅꯥꯜꯇꯤ ꯁꯨꯠꯑꯥꯎꯠꯇ ꯃꯥꯏꯊꯤꯕ ꯅꯪꯈꯤꯕ ꯐ꯭ꯔꯥꯟꯁ ꯊꯥꯛ ꯑꯃ ꯀꯥꯈꯠꯂꯒ ꯑꯍꯨꯝꯁꯨꯕ ꯄꯣꯖꯤꯁꯟꯗ ꯂꯩꯈꯤ꯫ ꯋꯥꯔꯜꯗ ꯀꯞꯀꯤ ꯀ꯭ꯔꯥꯎꯟ ꯂꯧꯍꯧꯗ꯭ꯔꯕꯁꯨ ꯐ꯭ꯔꯥꯟꯁ ꯃꯀꯣꯛ ꯊꯣꯡꯕ ꯇꯤꯝ ꯑꯍꯨꯝꯒꯤ ꯃꯅꯨꯡ ꯆꯟꯈꯤ꯫ ꯐꯤꯐꯥ ꯔꯦꯡꯀꯤꯡꯗ ꯍꯥꯟꯅ ꯑꯅꯤꯁꯨꯕ ꯄꯣꯖꯤꯁꯟꯗ ꯂꯩꯔꯝꯕ ꯕꯦꯜꯖꯤꯌꯝ ꯀꯥꯇꯔ 2022 ꯋꯥꯔꯜꯗ ꯀꯞꯇ ꯅꯣꯛꯑꯥꯎꯠ ꯁ꯭ꯇꯦꯖ ꯌꯧꯕ ꯉꯝꯈꯤꯗꯕꯗꯒꯤ ꯊꯥꯛ ꯑꯅꯤ ꯍꯟꯊꯔꯒ ꯃꯔꯤꯁꯨꯕ ꯄꯣꯖꯤꯁꯟꯗ ꯂꯩꯈ꯭ꯔꯦ, ꯑꯗꯨꯒ ꯏꯪꯂꯦꯟꯅ ꯍꯥꯟꯅꯒꯤ ꯃꯐꯝ ꯍꯣꯡꯗꯨꯅ ꯃꯉꯥꯁꯨꯕꯗ ꯂꯩꯕ ꯉꯝꯂꯤ꯫ ꯀꯥꯇꯔꯅ ꯌꯨꯝꯕꯨ ꯑꯣꯏꯅ ꯑꯣꯏꯗꯨꯅ ꯄꯥꯡꯊꯣꯛꯈꯤꯕ ꯐꯤꯐꯥ ꯋꯥꯔꯜꯗ ꯀꯞꯇ ꯌꯥꯝꯅ ꯐꯖꯕ ꯄꯔꯐꯣꯔꯃꯦꯟꯁ ꯎꯠꯄ ꯉꯝꯈꯤꯕ ꯀ꯭ꯔꯣꯁꯤꯌꯥ ꯑꯃꯁꯨꯡ ꯃꯣꯔꯣꯀꯣꯁꯨ ꯁꯤꯡꯊꯥꯅꯤꯡꯉꯥꯏ ꯑꯣꯏꯅ ꯔꯦꯡꯀꯤꯡꯗ ꯍꯥꯏꯒꯠꯄ ꯉꯝꯈꯤ꯫ ꯁꯦꯃꯤꯐꯥꯏꯅꯦꯂꯤꯁ ꯀ꯭ꯔꯣꯁꯤꯌꯥꯅ ꯄ꯭ꯂꯁ ꯄꯣꯏꯟꯠ 5 ꯐꯪꯂꯒ ꯇꯔꯦꯠꯁꯨꯕꯗ, ꯑꯗꯨꯒ ꯃꯣꯔꯣꯀꯣꯅ ꯄ꯭ꯂꯁ ꯄꯣꯏꯟꯠ 11 ꯐꯪꯂꯒ 11ꯁꯨꯕꯗ ꯂꯩꯔꯤ꯫ ꯃꯣꯔꯣꯀꯣꯒꯤ ꯇꯤꯝ ꯍꯧꯈꯤꯕ ꯊꯥ ꯑꯁꯤꯒꯤ 12 ꯔꯣꯝꯗ, ꯃꯣꯔꯣꯀꯣꯒꯤ ꯇꯤꯝ ꯍꯧꯈꯤꯕ ꯊꯥ 12 ꯔꯣꯝꯗ ꯌꯥꯝꯅ ꯐꯖꯕ ꯄꯔꯐꯣꯔꯃꯦꯟꯁ ꯎꯠꯇꯨꯅ ꯄꯣꯏꯟꯠ 142 ꯇꯥꯟꯁꯤꯟꯕ ꯉꯝꯈꯤ꯫ ꯃꯈꯣꯏꯒꯤ ꯑꯣꯏꯅꯗꯤ ꯆꯍꯤ ꯑꯁꯤꯒꯤ ꯑꯣꯏꯅ ꯈ꯭ꯋꯥꯏꯗꯒꯤ ꯊꯥꯛ ꯋꯥꯡꯅ ꯔꯦꯡꯀꯤꯡꯗ ꯀꯥꯈꯠꯂꯛꯄ ꯑꯣꯏꯔꯤ꯫ ꯃꯣꯔꯣꯀꯣꯒ ꯆꯞ ꯃꯥꯟꯅꯅ ꯑꯣꯁꯇ꯭ꯔꯦꯂꯤꯌꯥꯁꯨ ꯀꯥꯇꯔ ꯐꯤꯐꯥ ꯋꯥꯔꯜꯗ ꯀꯞꯇ ꯐꯖꯕ ꯉꯝꯗꯨꯅ ꯄ꯭ꯂꯁ ꯄꯣꯏꯟꯠ 11 ꯐꯪꯂꯒ 27ꯁꯨꯕꯗ ꯍꯥꯏꯒꯠꯈ꯭ꯔꯦ꯫ ꯀꯦꯃꯔꯨꯟꯁꯨ ꯄ꯭ꯂꯁ ꯄꯣꯏꯟꯠ 10 ꯐꯪꯂꯒ 33ꯁꯨꯕꯗ ꯍꯥꯏꯒꯠꯄ ꯉꯝꯈ꯭ꯔꯦ꯫ ꯑꯗꯨꯒ ꯀꯇꯥꯔꯒꯤ ꯐꯤꯐꯥ ꯋꯥꯔꯜ ꯀꯞꯀꯤ ꯒ꯭ꯔꯨꯞ ꯐꯦꯖꯗ ꯆꯦꯝꯄꯤꯌꯟ ꯑꯣꯏꯈꯤꯕ ꯑꯥꯔꯖꯦꯟꯇꯤꯅꯥꯕꯨ ꯃꯥꯏꯊꯤꯕ ꯄꯤꯔꯝꯕ ꯁꯥꯎꯗꯤ ꯑꯔꯥꯕꯤꯌꯥꯁꯨ ꯄ꯭ꯂꯁ ꯄꯣꯏꯟꯠ 2 ꯐꯪꯂꯒ 49ꯁꯨꯕꯗ ꯂꯩꯈ꯭ꯔꯦ꯫ ꯕꯨꯔꯀꯤꯅꯥ ꯐꯥꯁꯣꯁꯨ ꯄ꯭ꯂꯁ ꯄꯣꯏꯟꯠ 4 ꯐꯪꯂꯒ 50ꯁꯨꯕꯗ ꯂꯩꯕ ꯉꯝꯈꯤ꯫ ꯀꯨꯝꯖꯥ 2021ꯒꯤ ꯗꯤꯁꯦꯝꯕꯔꯗ ꯂꯥꯎꯊꯣꯛꯈꯤꯕ ꯐꯤꯐꯥ ꯔꯦꯡꯀꯤꯡꯒꯤ ꯃꯇꯨꯡ ꯆꯠꯂꯤꯕ ꯆꯍꯤ ꯑꯁꯤꯒꯤ ꯑꯔꯣꯏꯕ ꯑꯣꯏꯅ ꯂꯥꯎꯊꯣꯛꯄ ꯔꯦꯡꯀꯤꯡ ꯂꯤꯁꯇ ꯄꯨꯟꯅ ꯇꯤꯝ ꯇꯔꯦꯠ ꯊꯥꯛ 10 ꯍꯦꯟꯅ ꯍꯥꯏꯒꯠꯄ ꯉꯝꯈꯤ꯫ ꯒꯥꯝꯕꯤꯌꯥꯅ ꯄ꯭ꯂꯁ ꯄꯣꯏꯟꯠ 24 ꯐꯪꯂꯒ 126ꯁꯨꯕꯗ, ꯃꯣꯔꯣꯀꯣꯅ ꯄ꯭ꯂꯁ ꯄꯣꯏꯟꯠ 17 ꯐꯪꯂꯒ 11ꯁꯨꯕꯗ, ꯀꯣꯁꯇꯥꯔꯤꯀꯥꯅ ꯄ꯭ꯂꯁ ꯄꯣꯏꯟꯠ 17 ꯐꯪꯂꯒ 32ꯁꯨꯕ, ꯀꯦꯃꯔꯨꯟꯅ ꯄ꯭ꯂꯁ ꯄꯣꯏꯟꯠ 17 ꯐꯪꯂꯒ 33ꯁꯨꯕ, ꯏꯀ꯭ꯋꯥꯇꯣꯔꯤꯌꯦꯜ ꯒꯨꯏꯅꯤꯌꯥꯅ ꯄ꯭ꯂꯁ ꯄꯣꯏꯟꯠ 16 ꯐꯪꯂꯒ 98ꯁꯨꯕꯗ, ꯏꯟꯗꯣꯅꯦꯁꯤꯌꯥꯅ ꯄ꯭ꯂꯁ ꯄꯣꯏꯟꯠ 13 ꯐꯪꯂꯒ 151ꯁꯨꯕꯗ ꯑꯃꯁꯨꯡ ꯀ꯭ꯌꯨꯕꯥꯅ ꯄ꯭ꯂꯁ ꯄꯣꯏꯟꯠ 11 ꯐꯪꯂꯒ 168ꯁꯨꯕꯗ ꯂꯩꯈꯤ꯫ ꯏꯟꯗꯤꯌꯥꯒꯤ ꯅꯨꯄꯥ ꯐꯨꯠꯕꯣꯜ ꯇꯤꯝ ꯐꯤꯐꯥ ꯔꯦꯡꯀꯤꯡꯗ ꯄꯨꯟꯅ ꯄꯣꯏꯟꯠ 1192.09 ꯐꯪꯂꯒ 106ꯁꯨꯕꯗ ꯂꯩꯈ꯭ꯔꯦ꯫ ꯋꯨꯃꯦꯟꯁ ꯐꯤꯐꯥ ꯔꯦꯡꯀꯤꯡꯗ ꯏꯟꯗꯤꯌꯥꯒꯤ ꯇꯤꯝ 57ꯁꯨꯕꯗ ꯂꯩꯔꯤ, ꯑꯗꯨꯒ ꯑꯦꯁꯤꯌꯥꯒꯤ ꯑꯣꯏꯅꯗꯤ 11ꯁꯨꯕ ꯈ꯭ꯋꯥꯏꯗꯒꯤ ꯐꯕ ꯇꯤꯝ ꯑꯣꯏꯔꯤ꯫ ꯋꯨꯃꯦꯟꯁ ꯐꯤꯐꯥ ꯔꯦꯡꯀꯤꯡꯗ USAꯅ ꯑꯍꯥꯟꯕ, ꯖꯔꯃꯅꯤꯅ ꯑꯅꯤꯁꯨꯕ, ꯑꯗꯨꯒ ꯁ꯭ꯋꯤꯗꯦꯟꯅ ꯑꯍꯨꯝꯁꯨꯕꯗ ꯂꯩꯔꯤ꯫ ꯍꯥꯠꯇꯣꯛꯂꯕ ꯃꯇꯨꯡ ꯇꯨꯔꯦꯜꯗ ꯂꯪꯊꯣꯛꯂꯝꯕꯗ ꯆꯦꯟꯅꯕ ꯃꯤꯑꯣꯏ ꯑꯅꯤ ꯐꯥꯔꯦ꯫ ꯃꯍꯥꯔꯥꯁꯇ꯭ꯔꯒꯤ ꯔꯥꯏꯒꯥꯗ ꯗꯤꯁꯇ꯭ꯔꯤꯛꯀꯤ ꯃꯅꯨꯡ ꯆꯟꯕ ꯇꯨꯔꯦꯜ ꯑꯃꯗ ꯅꯨꯄꯤ ꯑꯃ ꯍꯥꯠꯇꯣꯛꯂꯕ ꯃꯇꯨꯡ ꯂꯪꯊꯣꯛꯂꯝꯕꯗ ꯆꯦꯟꯅꯕ ꯖꯤꯝ ꯇ꯭ꯔꯦꯅꯔ ꯑꯃ ꯌꯥꯎꯅ ꯃꯤꯑꯣꯏ ꯑꯅꯤ ꯃꯨꯝꯕꯥꯏ ꯄꯨꯂꯤꯁꯅ ꯉꯁꯤ ꯐꯥꯕ ꯉꯝꯂꯦ ꯍꯥꯏꯔꯤ꯫ ꯄꯨꯂꯤꯁꯀꯤ ꯔꯤꯄꯣꯔꯠ ꯃꯇꯨꯡ ꯏꯟꯅ ꯊꯥ ꯑꯁꯤꯒꯤ 14ꯗ ꯆꯍꯤ 30ꯔꯣꯝ ꯁꯨꯔꯕꯤ ꯅꯨꯄꯤ ꯑꯃ ꯗꯥꯃꯤꯅꯤ ꯇꯨꯔꯦꯜꯒꯤ ꯇꯣꯔꯕꯥꯟꯗ ꯁꯤꯅ ꯂꯩꯔꯝꯕ ꯊꯦꯡꯅꯔꯕ ꯃꯇꯨꯡ ꯊꯧꯗꯣꯛ ꯑꯁꯤꯒꯤ ꯃꯇꯥꯡꯗ ꯀꯦꯁ ꯑꯃ ꯔꯦꯖꯤꯁꯇꯔ ꯇꯧꯗꯨꯅ ꯊꯤꯖꯤꯟꯕꯒꯤ ꯊꯕꯛ ꯆꯠꯊꯔꯛꯈꯤꯕꯅꯤ꯫ CCTV ꯐꯨꯇꯦꯖꯀꯤ ꯃꯇꯨꯡ ꯏꯟꯅ ꯇꯨꯔꯦꯜ ꯃꯄꯥꯟꯗ ꯁꯤꯅ ꯊꯦꯡꯅꯈ꯭ꯔꯤꯕꯤ ꯅꯨꯄꯤ ꯑꯗꯨꯒꯤ ꯃꯁꯛ ꯃꯃꯤꯡ ꯈꯪꯕ ꯉꯝꯈꯤꯕꯒ ꯂꯣꯏꯅꯅ ꯃꯤꯍꯥꯠ ꯑꯗꯨꯗ ꯆꯦꯟꯅꯕ ꯃꯤꯑꯣꯏꯁꯤꯡꯁꯨ ꯈꯪꯕ ꯉꯝꯈꯤꯕꯅꯤ꯫ ꯊꯧꯗꯣꯛ ꯑꯗꯨꯗ ꯂꯩꯈꯤꯗ꯭ꯔꯕꯤ ꯅꯨꯄꯤ ꯑꯗꯨꯒꯤ ꯃꯃꯤꯡ ꯎꯔꯚꯥꯁꯤ ꯕꯥꯏꯁꯅꯥ, ꯆꯍꯤ 27 ꯁꯨꯔꯕ, ꯃꯍꯥꯛ ꯀꯣꯚꯔ ꯈꯥꯏꯔꯣꯅꯦꯗꯒꯤꯅꯤ꯫ ꯅꯨꯡꯁꯤ ꯅꯨꯡꯉꯣꯟꯒ ꯃꯔꯤ ꯂꯩꯅꯅ ꯐꯥꯔꯕ ꯃꯤꯑꯣꯏ ꯑꯅꯤ ꯑꯁꯤꯅ ꯃꯍꯥꯛꯄꯨ ꯍꯥꯠꯂꯕ ꯃꯇꯨꯡ ꯇꯨꯔꯦꯜꯗ ꯊꯥꯊꯔꯝꯈꯤꯕꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫